ꯍꯜꯂꯣ ꯃꯌꯥꯝ, ꯑꯍꯥꯟꯕꯗ ꯃꯌꯥꯝꯕꯨ ꯈꯨꯔꯨꯝꯖꯔꯤ. ꯉꯁꯤ ꯑꯩꯅ ꯇꯧꯖꯒꯗꯣꯔꯤꯕꯁꯦ ꯍꯟꯗꯛ ꯍꯞꯇꯥꯒꯤ ꯀꯔꯤꯗꯤꯡ ꯇꯧꯖꯔꯒꯦ. ꯑꯗꯨꯗꯤ ꯑꯍꯥꯟꯕꯗ ꯅꯣꯡꯃꯥꯏꯖꯤꯡ ꯅꯨꯃꯤꯠꯇ ꯄꯣꯛꯄ ꯃꯤꯒꯤ ꯍꯥꯟꯅ ꯍꯧꯖꯔꯒꯦ. ꯅꯣꯡꯃꯥꯏꯖꯤꯡ ꯅꯨꯃꯤꯠꯇ ꯄꯣꯛꯄ ꯃꯤꯒꯤ ꯅꯣꯡꯃꯥꯏꯖꯤꯡ ꯅꯨꯃꯤꯠꯇ ꯄꯣꯛꯄ ꯃꯤꯒꯤꯁꯦ ꯑꯍꯥꯟꯕꯗ ꯁꯦꯟ ꯊꯨꯝ ꯑꯗꯨꯝ ꯐꯖꯅ ꯂꯥꯛꯄ, ꯑꯗꯩ ꯏꯃꯨꯡ ꯃꯅꯨꯡ ꯁꯥꯟꯇꯤ ꯂꯩꯅ ꯑꯗꯨꯝ ꯂꯩꯃꯤꯟꯅꯕ. ꯊꯕꯛ ꯇꯧꯕ ꯃꯤꯁꯤꯡꯒꯤ ꯍꯥꯏꯔꯒꯁꯨ ꯊꯕꯛ ꯑꯗꯩ ꯕꯤꯖꯤꯅꯦꯁ ꯇꯧꯕ, ꯑꯗꯒꯤ ꯀꯔꯤꯒꯨꯝꯕ ꯊꯕꯛ ꯑꯃ ꯇꯧꯕ ꯃꯤꯁꯤꯡꯁꯤꯒꯤ ꯑꯣꯏꯅ ꯍꯥꯟꯅ ꯑꯗꯨꯝ ꯁꯦꯟ ꯊꯨꯝ ꯂꯥꯛꯄ, ꯑꯗꯒꯤ ꯁꯦꯟꯁꯦ ꯃꯔꯥꯡ ꯀꯥꯏꯅ ꯑꯗꯨꯝ ꯌꯨꯝ ꯑꯃ ꯐꯖꯅ ꯄꯥꯟꯃꯤꯟꯅꯕ, ꯁꯦꯟ ꯃꯔꯥꯡ ꯀꯥꯏꯅ ꯂꯥꯛꯑꯒ ꯌꯨꯝ ꯑꯃ ꯐꯖꯅ ꯄꯥꯟꯃꯤꯟꯅꯕ, ꯏꯃꯨꯡ ꯃꯅꯨꯡ ꯁꯥꯟꯇꯤ ꯂꯩꯅ ꯑꯗꯨꯝ ꯂꯩꯃꯤꯟꯅꯕ, ꯑꯉꯥꯡ ꯅꯨꯕꯤ ꯑꯗꯒꯤ ꯏꯃꯨꯡ ꯃꯅꯨꯡ ꯅꯨꯡꯁꯤ ꯆꯥꯟꯅꯅ ꯑꯗꯨꯝ ꯂꯩꯃꯤꯟꯅꯩ. ꯑꯗꯣ ꯁꯤꯗꯗꯤ ꯈꯤꯇꯪ ꯅꯨꯡꯉꯥꯏꯇꯅ ꯇꯥꯔꯛꯑꯦ. ꯍꯥꯏꯗꯤ ꯁꯦꯟ ꯊꯨꯝꯁꯦ ꯂꯥꯛꯑꯒꯁꯨ ꯀꯔꯤꯒꯨꯝꯕ ꯃꯔꯝ ꯑꯃꯗꯒꯤ ꯁꯦꯟꯒꯤ ꯑꯋꯥꯕ ꯈꯤꯇꯪ ꯂꯩꯕ, ꯑꯗꯨꯅ ꯃꯔꯝ ꯑꯣꯏꯔꯒ ꯏꯁꯥꯗ ꯅꯨꯡꯉꯥꯏꯇꯕ ꯐꯥꯎꯕ. ꯃꯤꯅ ꯁꯦꯟ ꯄꯨꯈ꯭ꯔꯦꯅ ꯈꯜꯂꯁꯤ, ꯃꯤꯅ ꯄꯨꯈꯤꯕ ꯁꯦꯟꯁꯦ ꯁꯤꯡꯉꯛꯇꯕ, ꯅꯠꯇ꯭ꯔꯒꯅ ꯃꯤꯒꯤ ꯁꯦꯟ ꯇꯣꯟꯕ, ꯁꯦꯟ ꯁꯤꯡꯕ ꯉꯝꯗꯕ, ꯁꯦꯟꯒꯤ ꯃꯇꯥꯡꯗ ꯃꯊꯥ ꯁꯥꯕ, ꯑꯋꯥꯕ ꯑꯗꯨꯃꯥꯏꯅ ꯑꯣꯏꯕ. ꯑꯗꯨꯗ ꯅꯠꯇꯅ ꯍꯧꯖꯤꯛꯀꯤ ꯑꯣꯏꯅ ꯁꯦꯟꯁꯦ ꯂꯥꯛꯄꯕꯨꯗꯤ ꯆꯠꯄꯅ ꯍꯦꯟꯕ, ꯂꯥꯛꯑꯒꯁꯨ ꯆꯠꯐꯝꯁꯤꯅ ꯂꯥꯛꯏꯕ ꯁꯦꯟꯁꯤꯗꯒꯤ ꯆꯠꯈꯤꯕ ꯁꯦꯟꯁꯤꯅ ꯍꯦꯟꯕ. ꯑꯗꯨꯅ ꯃꯔꯝ ꯑꯣꯏꯔꯒ ꯆꯠꯄꯅ ꯍꯦꯟꯕꯅ ꯏꯁꯥꯁꯤꯗ ꯑꯋꯥꯕ ꯑꯃ ꯑꯣꯏꯕ. ꯑꯗꯨꯒ ꯄꯩꯁꯥꯒꯤ ꯃꯇꯥꯡꯗ ꯑꯣꯏꯔꯣ, ꯑꯗꯒꯤ ꯀꯔꯤꯒꯨꯝꯕ ꯃꯔꯝ ꯑꯃꯗ ꯑꯣꯏꯔꯣ, ꯃꯤꯒ ꯌꯦꯠꯅꯕ, ꯅꯨꯡꯉꯥꯏꯅꯗꯕ, ꯁꯥꯎꯅꯕ ꯑꯗꯨꯝꯕ ꯂꯩꯕ. ꯃꯃꯥꯡꯗ ꯑꯩꯒ ꯀꯔꯤꯒꯨꯝꯕ ꯁꯦꯟꯒꯤ ꯑꯣꯏꯔꯣ ꯀꯔꯤꯒꯨꯝꯕ ꯃꯔꯝ ꯑꯃꯗ ꯌꯦꯠꯅꯈꯤꯕ, ꯑꯩꯒ ꯌꯥꯝꯅ ꯅꯨꯡꯉꯥꯏꯅꯗꯕ ꯌꯦꯠꯅꯈꯤꯕ ꯀꯔꯤꯒꯨꯝꯕ ꯑꯃ ꯂꯩꯔꯤꯕ ꯄꯣꯠꯁꯦ, ꯁꯤꯁꯦ ꯑꯩꯅ ꯐꯅ ꯇꯧꯈ꯭ꯔꯒꯗꯤ ꯑꯩꯅ ꯐꯅ ꯑꯗꯨꯝ ꯂꯥꯛꯄ. ꯑꯗꯒꯤ ꯑꯩꯅ ꯇꯧꯔꯤꯕ ꯑꯗꯨꯗꯨꯒꯤ ꯃꯇꯨꯡ ꯏꯟꯅ ꯑꯗꯨꯝ ꯂꯥꯛꯄ. ꯑꯩꯅ ꯀꯔꯤꯒꯨꯝꯕ ꯊꯕꯛ ꯑꯃ ꯇꯧꯔꯦꯅ ꯈꯜꯂꯁꯦ, ꯑꯩꯅ ꯇꯧꯔꯤꯕ ꯊꯕꯛꯁꯦ ꯁꯤꯁꯤꯒꯤ ꯑꯩꯅ ꯐꯖꯅ ꯇꯧꯈ꯭ꯔꯒꯗꯤ ꯐꯖꯅ ꯑꯗꯨꯝ ꯂꯥꯛꯄ. ꯑꯗꯩ ꯈꯤꯇꯪ ꯋꯥꯠꯅ ꯊꯕꯛꯁꯦ ꯇꯧꯈ꯭ꯔꯒꯗꯤ ꯑꯗꯨꯒꯤ ꯃꯇꯨꯡ ꯏꯟꯅ ꯑꯗꯨꯝ ꯂꯥꯛꯄ, ꯑꯗꯨꯃꯥꯏꯅ ꯑꯣꯏ. ꯑꯗꯨꯒ ꯏꯃꯨꯡ ꯃꯅꯨꯡ ꯍꯥꯟꯅ ꯁꯥꯟꯇꯤ ꯂꯩꯅ ꯑꯗꯨꯝ ꯂꯩꯃꯤꯟꯅꯔꯝꯃꯁꯨ ꯍꯧꯖꯤꯛꯀꯤ ꯑꯣꯏꯅꯗꯤ ꯏꯃꯨꯡ ꯃꯅꯨꯡꯗ ꯄꯩꯁꯥ ꯅꯨꯡꯁꯥꯒꯤ ꯃꯔꯝꯅ ꯈꯤꯇꯪ ꯅꯨꯡꯉꯥꯏꯅꯗꯕ, ꯁꯥꯎꯅꯕ, ꯃꯣꯠ ꯆꯥꯅꯗꯕ, ꯑꯗꯨꯃꯥꯏꯅ ꯃꯣꯠ ꯆꯥꯅꯗꯕ ꯑꯣꯏ. ꯑꯗꯣ ꯍꯧꯖꯤꯛ ꯅꯨꯡꯁꯤꯅꯔꯤꯕꯁꯤꯡꯒꯤ ꯑꯣꯏꯔꯒꯁꯨ ꯅꯨꯡꯁꯤꯅꯕꯁꯤꯗ ꯈꯤꯇꯪ ꯅꯨꯡꯉꯥꯏꯅꯗꯕ, ꯃꯣꯠ ꯆꯥꯅꯗꯕ, ꯀꯔꯤꯒꯨꯝꯕ ꯃꯔꯝ ꯑꯃꯗ ꯑꯣꯏꯔꯒꯁꯨ ꯀꯩꯅꯣꯝ ꯍꯥꯏꯅꯔꯛꯄ, ꯁꯤꯗꯩꯁꯤꯗ ꯈꯪꯍꯧꯗꯅ ꯃꯔꯩꯒꯁꯦ ꯑꯗꯨꯝ ꯌꯦꯠꯄ. ꯑꯗꯒꯤ ꯑꯩꯅ ꯇꯧꯔꯤꯕ ꯊꯕꯛꯁꯦ ꯁꯤꯗꯩꯁꯤꯗ ꯃꯥꯅ ꯇꯧꯒꯗꯣꯔꯤꯕ ꯊꯕꯛꯁꯤꯒ ꯏꯆꯥꯟ ꯆꯥꯟꯅꯗꯕ. ꯍꯥꯏꯗꯤ ꯑꯩꯅ ꯋꯥ ꯑꯃ ꯍꯥꯏꯅꯔꯛꯄ ꯃꯇꯝꯁꯤꯗ ꯍꯥꯏꯅꯒꯗꯧꯔꯤꯕ ꯋꯥꯁꯦ ꯁꯤꯗꯩꯁꯤꯗ ꯑꯃꯅ ꯍꯥꯏꯔꯛꯄꯅ ꯑꯃ, ꯑꯗꯒꯤ ꯑꯃꯅ ꯍꯥꯏꯔꯛꯄꯅ ꯑꯃ, ꯃꯣꯠꯁꯦ ꯏꯆꯥꯟ ꯆꯥꯟꯅꯗꯕ, ꯃꯔꯩ ꯑꯗꯨꯝ ꯌꯦꯠꯅꯕ ꯑꯗꯨꯃꯥꯏꯅ ꯑꯣꯏ. ꯑꯗꯣ ꯁꯤꯡꯒꯜꯁꯤꯡꯒꯤ ꯑꯣꯏꯔꯒꯗꯤ ꯑꯅꯧꯕ ꯑꯃ ꯂꯥꯛꯑꯣ ꯍꯥꯏꯕ ꯂꯩ. ꯅꯣꯡꯃꯥꯏꯖꯤꯡ ꯅꯨꯃꯤꯠꯇ ꯄꯣꯛꯄ ꯃꯤꯒꯤ ꯃꯇꯥꯡ ꯁꯤꯗꯩꯁꯤꯗ ꯂꯣꯏꯁꯤꯟꯖꯔꯒꯦ. ꯅꯤꯡꯊꯧꯀꯥꯕ ꯅꯨꯃꯤꯠꯇ ꯄꯣꯛꯄ ꯃꯤꯒꯤ ꯑꯃꯨꯛ ꯇꯧꯖꯔꯒꯦ ꯃꯌꯥꯝ. ꯑꯗꯨꯗꯤ ꯅꯤꯡꯊꯧꯀꯥꯕ ꯅꯨꯃꯤꯠꯇ ꯄꯣꯛꯄ ꯃꯤꯒꯤ ꯍꯟꯗꯛ ꯍꯞꯇꯥꯒꯤ ꯅꯤꯡꯊꯧꯀꯥꯕ ꯅꯨꯃꯤꯠꯇ ꯄꯣꯛꯄ ꯃꯤꯒꯤꯁꯨ ꯑꯗꯨꯝ ꯑꯍꯥꯟꯕꯗ ꯑꯗꯨꯝ ꯊꯕꯛ ꯑꯃ ꯇꯧꯕ ꯃꯇꯝꯗ ꯇꯧꯔꯨꯕ ꯊꯕꯛꯇ ꯑꯗꯨꯝ ꯃꯥꯏ ꯄꯥꯛꯄ, ꯁꯦꯟ ꯊꯨꯝ ꯐꯪꯕ, ꯁꯦꯜ ꯑꯆꯧꯕ ꯐꯪꯕ. ꯑꯩꯅ ꯊꯕꯛ ꯑꯃ ꯇꯧꯈꯤꯕ ꯊꯕꯛꯇꯨꯗꯁꯨ ꯁꯤꯗꯩꯁꯤꯗ ꯁꯦꯟ ꯑꯆꯧꯕ ꯐꯪꯕ, ꯇꯧꯔꯨꯕꯗ ꯃꯥꯏ ꯄꯥꯛꯄ, ꯗꯥꯎ ꯌꯥꯕ ꯈꯨꯗꯤꯡꯃꯛꯇ ꯑꯗꯨꯝ ꯑꯐꯕ ꯑꯣꯏ. ꯍꯥꯏꯕꯗꯤ ꯍꯥꯟꯅ ꯋꯥꯔꯝꯃꯒꯁꯨ ꯁꯦꯟ ꯄꯜꯂꯒ ꯂꯩꯔꯝꯕ ꯑꯣꯏꯔꯒꯁꯨ ꯁꯦꯟꯁꯦ ꯑꯗꯨꯝ ꯂꯥꯛꯄ, ꯗꯥꯎ ꯌꯥꯕ ꯑꯗꯨꯃꯥꯏꯅ ꯑꯣꯏ. ꯑꯗꯣ ꯑꯅꯤꯁꯨꯕꯒꯤꯁꯤꯗꯤ ꯑꯩꯅ ꯊꯕꯛ ꯑꯃ ꯇꯧꯕ ꯃꯇꯝꯗ ꯃꯤꯅ ꯑꯩꯉꯣꯟꯗ ꯌꯦꯡꯁꯤꯟꯕ, ꯑꯗꯩ ꯑꯩꯒ ꯈꯪꯅ ꯆꯥꯟꯅꯕ ꯏꯃꯥꯟꯅꯕꯤ, ꯃꯔꯨꯞ ꯃꯄꯥꯡ,
ꯊꯕꯛ ꯇꯧꯃꯤꯟꯅꯔꯦ ꯈꯜꯂꯁꯦ ꯕꯤꯖꯤꯅꯦꯁ ꯇꯧꯕ ꯃꯤꯁꯤꯡꯒꯤ ꯑꯣꯏꯔꯒꯁꯨ ꯁꯨꯃꯥꯏꯅ ꯊꯕꯛꯁꯦ ꯇꯧꯃꯤꯟꯅꯔꯛꯄ ꯃꯇꯝꯁꯤꯗ ꯃꯣꯏꯅ ꯑꯩꯉꯣꯟꯗ ꯌꯦꯡꯁꯤꯟꯕ ꯑꯗꯒꯤ ꯈꯤꯇꯪ ꯅꯨꯡꯉꯥꯏꯅꯗꯕ ꯑꯩꯒ ꯈꯪꯅ ꯆꯥꯟꯅꯕ ꯃꯔꯨꯞ ꯃꯄꯥꯡꯁꯤꯡ ꯂꯣꯏꯅꯕ ꯃꯇꯝꯗ ꯈꯤꯇꯪ ꯅꯨꯡꯉꯥꯏꯅꯗꯕ ꯑꯩꯉꯣꯟꯗ ꯌꯦꯡꯁꯤꯟꯕ ꯑꯗꯨꯒ ꯃꯤꯅ ꯈꯟꯅꯕ ꯍꯧꯔꯛꯑꯦ ꯈꯜꯂꯁꯤ ꯈꯟꯅꯕ ꯍꯧꯔꯛꯄ ꯑꯣꯏꯔꯒꯗꯤ ꯃꯣꯏꯒ ꯃꯥꯟꯅꯕꯤꯗꯕ ꯃꯣꯏꯗꯒꯤ ꯂꯩꯊꯣꯛꯑꯒ ꯂꯥꯛꯄ ꯑꯗꯨꯒ ꯑꯩꯅ ꯊꯕꯛ ꯑꯃ ꯇꯧꯒꯦꯅ ꯈꯟꯕ ꯃꯇꯝꯁꯤꯗꯁꯨ ꯑꯩꯅ ꯇꯧꯒꯗꯧꯔꯤꯕ ꯊꯕꯛꯁꯤꯗ ꯈꯤꯇꯪ ꯑꯌꯦꯠꯄ ꯑꯣꯏꯕ ꯍꯥꯏꯕꯗꯤ ꯊꯕꯛ ꯁꯤꯃꯗꯤ ꯇꯧꯔꯒꯦꯅ ꯈꯟꯕ ꯃꯇꯝꯁꯤꯗ ꯑꯩꯅ ꯇꯧꯔꯤꯕ ꯊꯕꯛꯁꯦ ꯁꯤꯁꯦ ꯄꯥꯡꯊꯣꯛꯄ ꯉꯝꯗꯕ ꯄꯥꯡꯊꯣꯛꯑꯒꯁꯨ ꯌꯦꯠꯁꯜꯂꯛꯄ ꯍꯥꯏꯗꯤ ꯊꯕꯛꯁꯦ ꯑꯀꯥꯏꯕ ꯄꯤꯔꯛꯄ ꯑꯗꯨꯃꯥꯏꯅ ꯑꯣꯏ ꯅꯤꯡꯊꯧꯀꯥꯕ ꯅꯨꯃꯤꯠꯇ ꯄꯣꯛꯄ ꯃꯤꯒ ꯈꯠꯅ ꯆꯩꯅꯕ ꯅꯨꯡꯉꯥꯏꯅꯗꯕ ꯀꯔꯤꯒꯨꯝꯕ ꯌꯥꯝꯅ ꯐꯠꯇ꯭ꯔꯦ ꯍꯥꯏꯕꯗꯤ ꯅꯠꯇꯦ ꯑꯗꯣ ꯀꯥꯁꯤꯗ ꯇꯥꯔꯛꯄꯒꯤ ꯃꯇꯨꯡ ꯏꯟꯅ ꯃꯤꯒ ꯈꯠꯅꯕ ꯅꯨꯡꯉꯥꯏꯅꯗꯕ ꯁꯥꯎꯅꯕ ꯑꯗꯨꯃꯥꯏꯅ ꯑꯣꯏ ꯅꯤꯡꯊꯧꯀꯥꯕ ꯅꯨꯃꯤꯠꯇ ꯄꯣꯛꯄ ꯃꯤꯒꯤ ꯑꯗꯨꯅ ꯃꯤ ꯏꯃꯥ ꯈꯪꯅꯕ ꯃꯔꯨꯞ ꯃꯄꯥꯡ ꯑꯗꯒꯤ ꯃꯤ ꯈꯟꯅꯔꯝꯃꯦ ꯈꯜꯂꯒꯁꯨ ꯃꯤ ꯈꯟꯅꯐꯝꯒꯤ ꯃꯐꯝꯗ ꯆꯪꯕꯤꯗꯕ ꯑꯗꯨꯒ ꯏꯃꯨꯡ ꯃꯅꯨꯡꯗ ꯈꯤꯇꯪ ꯁꯥꯎꯅꯕ ꯅꯨꯡꯉꯥꯏꯅꯗꯕ ꯀꯔꯤꯒꯨꯝꯕ ꯃꯇꯥꯡ ꯑꯃ ꯊꯣꯛꯂꯛꯑꯒꯁꯨ ꯃꯥꯟꯅꯕꯤꯗꯕ ꯈꯤꯇꯪ ꯐꯥꯊꯕꯤꯕ ꯑꯗꯨꯃꯥꯏꯅ ꯇꯧꯕꯤꯌꯣ ꯅꯤꯡꯊꯧꯀꯥꯕ ꯅꯨꯃꯤꯠꯇ ꯄꯣꯛꯄ ꯃꯤꯒꯤ ꯑꯗꯣ ꯑꯔꯣꯏꯕꯒꯤꯁꯤꯁꯨ ꯑꯗꯨꯝ ꯈꯔ ꯀꯩꯅꯣ ꯇꯧꯅ ꯇꯥꯔꯛꯑꯦ ꯍꯥꯏꯕꯗꯤ ꯑꯩꯅ ꯊꯕꯛ ꯑꯃ ꯇꯧꯕ ꯃꯇꯝꯗ ꯑꯩꯅ ꯇꯧꯒꯗꯧꯔꯤꯕ ꯊꯕꯛꯁꯤꯗ ꯏꯃꯨꯡ ꯃꯅꯨꯡꯒꯤ ꯃꯤꯁꯤꯡꯅ ꯁꯤ ꯊꯕꯛꯁꯤꯃꯗꯤ ꯐꯅꯤ ꯁꯤꯃꯗꯤ ꯐꯔꯣꯏ ꯍꯥꯏꯅ ꯑꯩꯅ ꯇꯧꯒꯗꯧꯔꯤꯕ ꯊꯕꯛꯁꯤꯗ ꯃꯣꯏꯅ ꯈꯤꯇꯪ ꯌꯦꯜꯂꯛꯄ ꯍꯥꯏꯕꯗꯤ ꯑꯩꯅ ꯊꯕꯛ ꯑꯃ ꯇꯧꯒꯦ ꯈꯜꯂꯒꯁꯨ ꯑꯩꯅ ꯇꯧꯒꯗꯧꯔꯤꯕ ꯊꯕꯛꯁꯦ ꯄꯥꯡꯊꯣꯛꯄ ꯉꯝꯗꯕ ꯌꯥꯅꯤ ꯌꯥꯔꯣꯏ ꯑꯗꯨꯃꯥꯏꯅ ꯍꯥꯏꯕ ꯑꯗꯣ ꯃꯁꯥꯒꯤ ꯑꯣꯏꯅꯗꯤ ꯌꯥꯝꯅ ꯍꯣꯠꯅꯕ ꯀꯟꯕ ꯁꯨꯕ ꯅꯣꯝꯕ ꯌꯥꯝꯅ ꯀꯟꯕ ꯑꯩ ꯃꯤ ꯑꯃ ꯑꯣꯏꯗꯕ ꯌꯥꯗꯦ ꯍꯥꯏꯕ ꯋꯥꯈꯜꯁꯤꯒ ꯂꯣꯏꯅꯅ ꯁꯨꯕ ꯅꯣꯝꯕ ꯍꯣꯠꯅꯕ ꯌꯥꯝꯅ ꯀꯟꯕ ꯂꯥꯏꯔꯤꯛ ꯂꯥꯏꯁꯨ ꯇꯝꯕ ꯃꯤꯁꯤꯡꯒꯤ ꯑꯣꯏꯔꯒꯁꯨ ꯑꯩ ꯁꯤ ꯊꯥꯛꯁꯤꯐꯥꯎ ꯑꯩ ꯁꯤ ꯌꯧꯅꯕ ꯍꯣꯠꯅꯗꯕ ꯌꯥꯗꯦ ꯑꯩ ꯃꯤ ꯑꯃ ꯑꯣꯏꯗꯕ ꯌꯥꯗꯦ ꯋꯥꯈꯜꯗ ꯈꯜꯂꯒ ꯌꯥꯝꯅ ꯍꯣꯠꯅꯕ ꯀꯟꯕ ꯌꯥꯝꯅꯐꯕ ꯃꯤ ꯑꯃ ꯑꯣꯏ ꯑꯗꯨga ꯑꯃꯅ ꯃꯁꯥꯅ ꯍꯣꯠꯅꯖꯔꯤꯕ ꯑꯗꯨꯒꯤ ꯃꯇꯨꯡ ꯏꯟꯅ ꯃꯁꯥꯅ ꯑꯗꯨꯝ ꯑꯗꯨꯒꯤ ꯃꯍꯩꯗꯣ ꯑꯗꯨꯝ ꯐꯪꯕ ꯑꯐꯕ ꯑꯣꯏꯕ ꯍꯥꯏꯗꯤ ꯑꯩꯅ ꯊꯕꯛ ꯑꯃ ꯇꯧꯕ ꯃꯇꯝꯗ ꯃꯤꯅꯈꯤꯇꯪ ꯃꯇꯦꯡ ꯄꯥꯡꯉꯛꯄ ꯈꯣꯠꯄ ꯑꯗꯨꯝꯕꯒꯤꯗꯣ ꯑꯗꯨ ꯅꯠꯇꯕꯤꯗ ꯃꯁꯥꯅ ꯍꯣꯠꯅꯖꯔꯤꯕ ꯑꯗꯨꯒꯤ ꯃꯇꯨꯡ ꯏꯟꯅ ꯑꯗꯨꯝ ꯐꯪꯕ ꯑꯗꯨꯃꯥꯏꯅ ꯑꯣꯏ ꯍꯣꯠꯅꯕ ꯀꯟꯕ ꯌꯥꯝꯅ ꯑꯐꯕ ꯃꯤ ꯑꯃ ꯑꯣꯏ ꯑꯗꯨꯒ ꯑꯃꯅ ꯑꯩꯁꯦ ꯊꯕꯛ ꯇꯧꯕ ꯃꯇꯝꯗ ꯉꯁꯥꯏ ꯑꯃꯨꯛꯁꯨ ꯍꯥꯏꯖꯈ꯭ꯔꯦ ꯑꯩꯅ ꯊꯕꯛ ꯇꯧꯕ ꯃꯇꯝꯁꯤꯗ ꯏꯃꯨꯡ ꯃꯅꯨꯡꯒꯤ ꯃꯤꯅ ꯈꯤꯇꯪ ꯑꯌꯦꯠꯄ ꯄꯤꯔꯛꯄꯁꯦ ꯑꯩꯅ ꯊꯕꯛ ꯑꯃ ꯇꯧꯕ ꯃꯇꯝꯁꯤꯗ ꯑꯗꯨꯝ ꯃꯣꯏꯒꯤ ꯊꯕꯛꯁꯦ ꯇꯧꯕ ꯃꯇꯝꯁꯤꯗ ꯃꯣꯏꯅ ꯑꯌꯦꯠꯄ ꯄꯤꯔꯛꯄꯁꯦ ꯁꯤꯗꯩꯁꯤꯗ ꯁꯤꯝ ꯇꯧꯕ ꯌꯥꯅꯤ ꯌꯥꯔꯣꯏ ꯍꯥꯏꯔꯛꯄ ꯃꯇꯝꯁꯤꯗ ꯑꯗꯨꯝ ꯏꯁꯥꯁꯤꯒ ꯏꯃꯨꯡ ꯃꯅꯨꯡꯒꯤ ꯃꯤꯒ ꯊꯕꯛ ꯑꯃ ꯇꯧꯔꯦꯅ ꯈꯜꯂꯁꯤ ꯇꯧꯒꯗꯣꯔꯦꯅ ꯈꯜꯂꯁꯤ ꯑꯩꯅ ꯇꯧꯔꯤꯕ ꯊꯕꯛꯁꯦ ꯁꯤꯃꯗꯤ ꯐꯅꯤ ꯐꯔꯣꯏ ꯍꯥꯏꯗꯨꯅ ꯑꯗꯨꯝ ꯇꯥꯊꯣꯛ ꯇꯥꯁꯤꯟ ꯇꯧꯔꯒ ꯊꯕꯛ ꯑꯃ ꯇꯧꯕ ꯃꯇꯝꯗ ꯑꯗꯨꯝ ꯇꯧꯕꯤꯌꯣ ꯐꯖꯅ ꯋꯥꯔꯤ ꯁꯥꯟꯅꯔꯒ ꯐꯖꯅ ꯊꯕꯛꯁꯦ ꯇꯧꯕ ꯃꯇꯝꯗ ꯑꯩ ꯁꯤ ꯊꯕꯛꯁꯤꯃꯗꯤ ꯇꯧꯕ ꯄꯥꯝꯃꯤ ꯑꯩ ꯁꯨꯃꯥꯏꯅ ꯇꯧꯕ ꯄꯥꯝꯃꯤ ꯑꯗꯨꯃꯥꯏꯅ ꯋꯥꯔꯤ ꯁꯥꯔꯒ ꯐꯖꯅ ꯇꯧꯕꯤꯌꯣ ꯑꯗꯣ ꯑꯩꯅ ꯀꯩꯅꯣꯝ ꯇꯧꯒꯦꯅ ꯈꯜꯂꯛꯄ ꯃꯇꯝꯁꯤꯗꯁꯨ ꯑꯩꯅ ꯈꯟꯕ ꯃꯇꯝꯁꯤꯗ ꯑꯩ ꯁꯤꯃꯗꯤ ꯇꯧꯔꯒꯦꯅ ꯈꯟꯕꯁꯤꯗ ꯏꯁꯥꯒꯤ ꯑꯣꯏꯅꯁꯨ khitang ꯑꯌꯦꯠꯄ ꯑꯗꯨꯃꯥꯏꯅ ꯑꯣꯏꯕ ꯑꯩ ꯁꯤꯃꯗꯤ ꯇꯧꯒꯦꯅ ꯈꯟꯕꯁꯤꯗ ꯍꯦꯛꯇ ꯇꯧꯕ ꯉꯝꯗꯕ ꯑꯌꯦꯠꯄ ꯑꯃ ꯍꯦꯛꯇ ꯂꯥꯛꯄ ꯑꯩ ꯁꯤ ꯊꯕꯛꯁꯤꯃ ꯇꯧꯒꯦ ꯑꯩ ꯁꯤ ꯊꯕꯛꯁꯤꯃꯗꯤ ꯆꯠꯀꯦꯅ ꯈꯜꯂꯦ ꯋꯥꯈꯜꯁꯤꯗ ꯈꯜꯂꯦ ꯑꯗꯨ ꯆꯠꯂꯒꯦꯅ ꯈꯟꯕ ꯃꯇꯝꯁꯤꯗ ꯀꯩꯅꯣꯝꯃ ꯍꯦꯛꯇ ꯂꯥꯛꯑꯒ ꯍꯦꯛꯇ ꯊꯕꯛꯁꯦ ꯄꯥꯡꯊꯣꯛꯄ ꯉꯝꯗꯕ ꯑꯗꯩ ꯊꯕꯛ ꯑꯣꯏꯅ ꯄꯥꯡꯊꯣꯛꯑꯒꯁꯨ khitang ꯃꯥꯏ ꯄꯥꯛꯇꯕ ꯑꯗꯨꯃꯥꯏꯅ ꯑꯣꯏ ꯅꯤꯡꯊꯧꯀꯥꯕ ꯅꯨꯃꯤꯠꯇ ꯄꯣꯛꯄ ꯃꯤꯒꯤ ꯑꯗꯨꯒ ꯂꯣꯏꯅ ꯆꯥꯟꯅꯒꯅꯤ ꯍꯥꯏꯕꯗꯤ ꯂꯩꯇꯦ ꯃꯌꯥꯝꯒꯤ ꯌꯦꯡꯉꯛꯄꯅꯤꯅ ꯑꯗꯨꯝ ꯃꯤꯅ khitang ꯌꯦꯡꯁꯤꯟꯕ ꯑꯗꯩ ꯃꯤ ꯈꯠꯅ ꯆꯩꯅꯕ ꯃꯔꯛꯇ ꯆꯪꯕꯤꯗꯕ ꯑꯗꯨꯃꯥꯏꯅ ꯇꯧꯕꯤꯌꯣ ꯅꯤꯡꯊꯧꯀꯥꯕ ꯅꯨꯃꯤꯠꯇ ꯄꯣꯛꯄ ꯃꯤꯒꯤ ꯑꯗꯣ ꯁꯤꯡꯒꯜꯁꯤꯡꯒꯤ ꯑꯣꯏꯔꯒꯗꯤ ꯑꯅꯧꯕ ꯑꯃ ꯂꯥꯛꯑꯣ ꯍꯥꯏꯕ ꯂꯩꯕ ꯑꯗꯨꯒ ꯌꯨꯝ ꯀꯩ ꯄꯥꯜꯂꯕ ꯃꯤꯁꯤꯡꯒꯤ ꯑꯣꯏꯔꯒꯗꯤ ꯃꯤꯅ khitang ꯌꯦꯡꯁꯤꯟꯕ ꯏꯃꯨꯡ ꯃꯅꯨꯡꯗ ꯃꯤꯅ khitang ꯌꯦꯡꯁꯤꯟꯕ ꯑꯗꯨꯃꯥꯏꯅ ꯑꯣꯏ ꯑꯗꯨꯒ ꯍꯧꯖꯤꯛ ꯍꯧꯖꯤꯛ ꯅꯨꯡꯁꯤꯅꯔꯤꯕ ꯂꯩꯁꯥꯕꯤ ꯄꯥꯈꯪꯒꯤ ꯑꯣꯏꯔꯒꯁꯨ ꯑꯗꯨꯝ khitang ꯃꯣꯠ ꯆꯥꯟꯅꯗꯕ ꯃꯔꯛꯇ khitang ꯃꯣꯠ ꯆꯥꯟꯅꯗꯕ ꯑꯗꯨꯃꯥꯏꯅ ꯑꯣꯏ ꯑꯗꯨꯗꯤ ꯂꯩꯕꯥꯛꯄꯣꯛꯄ ꯅꯨꯃꯤꯠꯇ ꯄꯣꯛꯄ ꯃꯤꯒꯤ ꯑꯃꯨꯛ ꯇꯧꯖꯔꯒꯦ ꯃꯌꯥꯝ ꯂꯩꯕꯥꯛꯄꯣꯛꯄ ꯅꯨꯃꯤꯠꯇ ꯄꯣꯛꯄ ꯃꯤꯒꯤ ꯍꯟꯗꯛ ꯍꯞꯇꯥꯒꯤ ꯂꯩꯕꯥꯛꯄꯣꯛꯄ ꯅꯨꯃꯤꯠꯇ ꯄꯣꯛꯄ ꯃꯤꯒꯤ
ꯑꯍꯥꯟꯕꯒꯤ ꯀꯥꯔꯠꯁꯦ ꯑꯩꯅ ꯊꯕꯛ ꯑꯃ ꯇꯧꯕ ꯃꯇꯝꯗ ꯑꯩꯅ ꯃꯃꯥꯡꯗ ꯀꯔꯤꯒꯨꯝꯕ ꯊꯕꯛ ꯑꯃ ꯇꯧꯈ꯭ꯔꯦꯅ ꯈꯜꯂꯁꯤ ꯑꯩꯅ ꯇꯧꯈꯤꯕ ꯊꯕꯛꯁꯦ ꯁꯤꯒꯤ ꯊꯕꯛ ꯀꯔꯤꯒꯨꯝꯕ ꯑꯃ ꯉꯥꯏꯕ ꯑꯗꯨꯒ ꯑꯩꯅ ꯀꯩꯅꯣꯝ ꯇꯧꯒꯦꯅ ꯈꯜꯂꯛꯄ ꯃꯇꯝꯁꯤꯗ ꯑꯩꯅ ꯇꯧꯒꯗꯧꯔꯤꯕ ꯊꯕꯛꯁꯦ ꯁꯤꯗꯩꯁꯤꯗ ꯑꯗꯨꯝ ꯐꯖꯅ ꯇꯧꯕ ꯉꯝꯕ ꯑꯗꯒꯤ ꯍꯣꯠꯅꯕ ꯑꯗꯨꯝ ꯀꯟꯕ ꯑꯩ ꯃꯤ ꯑꯃ ꯑꯣꯏꯗꯕ ꯌꯥꯗꯦꯅ ꯃꯁꯥꯁꯤꯗ ꯑꯗꯨꯝ ꯐꯖꯅ ꯍꯣꯠꯅꯕ ꯀꯟꯕ ꯑꯗꯒꯤ ꯄꯩꯁꯥꯒꯤ ꯈꯤꯇꯪ ꯑꯋꯥꯕ ꯂꯩꯕ ꯃꯃꯥꯡꯗ ꯑꯩꯅ ꯀꯩꯅꯣꯝ ꯇꯧꯈꯤꯕ ꯊꯕꯛꯁꯦ ꯊꯕꯛ ꯇꯧꯕ ꯃꯇꯝꯁꯤꯗ ꯈꯤꯇꯪ ꯃꯥꯏ ꯄꯥꯛꯇꯕ ꯄꯩꯁꯥ ꯆꯠꯈꯤꯕ ꯑꯩꯉꯣꯟꯗꯒꯤ ꯄꯩꯁꯥ ꯈꯤꯇꯪ ꯗꯥꯎ ꯌꯥꯗꯕ ꯑꯩꯅ ꯀꯔꯤꯒꯨꯝꯕ ꯑꯃ ꯇꯧꯔꯦꯅ ꯈꯜꯂꯁꯦ ꯑꯩꯅ ꯇꯧꯔꯤꯕ ꯊꯕꯛꯁꯦ ꯁꯤꯗꯩꯁꯤꯗ ꯁꯦꯟ ꯈꯔ ꯆꯠꯈꯤꯕ ꯑꯗꯨꯅ ꯃꯔꯝ ꯑꯣꯏꯔꯒ ꯏꯁꯥꯗ ꯑꯋꯥꯕ ꯑꯃ ꯑꯣꯏꯕ ꯑꯗꯣ ꯁꯤꯒꯤ ꯀꯥꯔꯠꯁꯤꯁꯨ ꯑꯗꯨꯝ ꯑꯩ ꯃꯃꯥꯡꯗ ꯀꯔꯤꯒꯨꯝꯕ ꯑꯋꯥꯕ ꯈꯨꯗꯣꯡꯊꯤꯕ ꯈꯔ ꯊꯦꯡꯅꯈꯤꯕ ꯊꯕꯛꯁꯦ ꯁꯤꯗꯒꯤ ꯑꯇꯣꯞꯄ ꯃꯥꯏꯀꯩ ꯑꯃꯗ ꯆꯠꯂꯒꯦ ꯋꯥꯈꯜ ꯁꯥꯟꯇꯤ ꯄꯥꯝꯃꯛꯄ ꯑꯇꯣꯞꯄ ꯃꯥꯏꯀꯩ ꯑꯃꯗ ꯆꯠꯅꯤꯡꯕ ꯑꯗꯨꯃꯥꯏꯅ ꯑꯣꯏ ꯑꯗꯣ ꯃꯃꯥꯡꯗ ꯑꯩꯅ ꯀꯔꯤꯒꯨꯝꯕ ꯊꯕꯛꯁꯦ ꯕꯤꯖꯤꯅꯦꯁ ꯇꯧꯈꯤꯕ ꯃꯤꯁꯤꯡꯒꯤ ꯑꯣꯏꯔꯒꯁꯨ ꯑꯩꯅ ꯊꯕꯛꯁꯦ ꯇꯧꯕ ꯃꯇꯝꯗ ꯄꯩꯁా ꯈꯤꯇꯪ ꯃꯥꯡꯈꯤꯕꯅ ꯑꯗꯨꯝꯕ ꯑꯣꯏꯕ ꯑꯗꯨꯒ ꯀꯔꯤꯒꯨꯝꯕ ꯃꯔꯝ ꯑꯃꯗ ꯈꯤꯇꯪ ꯅꯨꯡꯉꯥꯏꯇꯕ ꯑꯋꯥꯕ ꯑꯣꯏꯕ ꯑꯗꯨꯝꯕ ꯑꯋꯥꯕ ꯇꯥꯈꯤꯕꯁꯦ ꯁꯤꯁꯤꯒꯤ ꯃꯔꯝꯁꯤꯅ ꯑꯩ ꯁꯤꯒꯤ ꯂꯝꯕꯤꯁꯤꯗꯒꯤ ꯊꯥꯗꯣꯛꯑꯒ ꯑꯇꯣꯞꯄ ꯃꯥꯏꯀꯩ ꯑꯃꯗ ꯆꯠꯂꯒꯦ ꯑꯅ ꯋꯥꯈꯜꯁꯦ ꯈꯜꯂꯒ ꯋꯥꯈꯜ ꯁꯥꯟꯇꯤ ꯄꯥꯝꯕ ꯑꯇꯣꯞꯄ ꯃꯥꯏꯀꯩ ꯑꯃꯗ ꯆꯠꯅꯤꯡꯕ ꯑꯗꯨꯃꯥꯏꯅ ꯑꯣꯏ ꯁꯤꯒꯤ ꯀꯥꯔꯠꯁꯤꯅ ꯑꯃꯨꯛ ꯑꯗꯣ ꯑꯔꯣꯏꯕꯒꯤꯁꯤꯗꯤ ꯑꯗꯨꯝ ꯐꯅ ꯇꯥꯔꯛꯑꯦ ꯍꯥꯏꯕꯗꯤ ꯃꯃꯥꯡꯗ ꯄꯜꯂꯒ ꯂꯩꯕ ꯁꯦꯟ ꯐꯪꯕ ꯑꯗꯒꯤ ꯁꯦꯟ ꯑꯆꯧꯕ ꯐꯪꯕ ꯁꯦꯟ ꯑꯗꯨꯝ ꯌꯥꯝꯅ ꯐꯖꯅ ꯑꯗꯨꯝ ꯁꯦꯟꯁꯦ ꯑꯗꯨꯝ ꯐꯖꯅ ꯑꯆꯧꯕ ꯂꯥꯛꯄ ꯌꯥꯝꯅ ꯐꯪꯕ ꯑꯗꯨꯃꯥꯏꯅ ꯑꯣꯏ ꯑꯩꯒꯤ ꯑꯣꯏꯅ ꯑꯐꯕ ꯂꯥꯛꯄ ꯑꯩꯒꯤ ꯂꯝꯕꯤꯗ ꯑꯐꯕ ꯂꯥꯛꯄ ꯑꯗꯒꯤ ꯊꯕꯛ ꯑꯃ ꯇꯧꯔꯦꯅ ꯈꯜꯂꯁꯤ ꯇꯧꯔꯤꯕ ꯊꯕꯛꯁꯦ ꯁꯤꯗꯩꯁꯤꯗ ꯑꯗꯨꯝ ꯃꯥꯏ ꯄꯥꯛꯄ ꯑꯅꯧ ꯑꯅꯧꯕ ꯊꯕꯛ ꯂꯥꯛꯄ ꯕꯤꯖꯤꯅꯦꯁ ꯇꯧꯕ ꯃꯤꯁꯤꯡꯒꯤ ꯑꯣꯏꯔꯒꯁꯨ ꯑꯩꯅ ꯇꯧꯒꯗꯧꯔꯤꯕ ꯊꯕꯛꯁꯦ ꯁꯤꯗꯩꯁꯤꯗꯒꯤ ꯍꯦꯟꯅ ꯑꯅꯧꯕ ꯂꯥꯛꯄ ꯁꯦꯟ ꯊꯨꯝ ꯂꯥꯛꯄ ꯇꯧꯔꯨꯕꯗ ꯃꯥꯏ ꯄꯥꯛꯄ ꯑꯗꯒꯤ ꯏꯁꯥꯗꯁꯨ ꯑꯗꯨꯝ ꯋꯥꯈꯜ ꯁꯥꯟꯇꯤ ꯑꯣꯏꯕ ꯋꯥꯈꯜ ꯏꯪꯅ ꯆꯤꯛꯅ ꯑꯗꯨꯝ ꯂꯩꯕ ꯃꯃꯥꯡꯗ ꯋꯥꯈ꯭ꯔꯒꯁꯨ ꯂꯥꯛꯀꯗꯧꯔꯤꯕ ꯃꯇꯝꯁꯤꯗꯗꯤ ꯑꯗꯨꯝ ꯑꯐꯕ ꯍꯥꯏꯕꯗꯨ ꯑꯣꯏ ꯑꯩꯅ ꯈꯟꯕ ꯅꯤꯡꯕ ꯊꯨꯡꯕ ꯑꯗꯒꯤ ꯃꯤꯉꯣꯟꯗ ꯁꯦꯟ ꯇꯣꯟꯈ꯭ꯔꯦꯅ ꯈꯜꯂꯁꯤ ꯃꯤꯉꯣꯟꯗ ꯁꯦꯟ ꯂꯩꯈꯤꯕ ꯑꯣꯏꯔꯒꯁꯨ ꯃꯤꯅ ꯑꯗꯨꯝ ꯁꯦꯟ ꯁꯤꯡꯉꯛꯄ ꯁꯦꯟ ꯊꯨꯝ ꯑꯆꯧꯕ ꯂꯥꯛꯄ ꯇꯧꯕꯗ ꯃꯥꯏ ꯄꯥꯛꯄ ꯑꯐꯕ ꯍꯥꯏꯕꯗꯨ ꯑꯗꯨꯝ ꯑꯣꯏ ꯂꯩꯕꯥꯛꯄꯣꯛꯄ ꯅꯨꯃꯤꯠꯇ ꯄꯣꯛꯄ ꯃꯤꯒꯤ ꯑꯍꯥꯟꯕꯗ ꯈꯔ ꯋꯥꯔꯒꯁꯨ ꯑꯗꯣ ꯁꯤꯡꯒꯟꯁꯤꯡꯒꯤ ꯑꯣꯏꯔꯒꯗꯤ ꯑꯅꯧꯕ ꯑꯃ ꯂꯥꯛꯑꯣ ꯍꯥꯏꯕ ꯂꯩꯕ ꯑꯗꯨꯒ ꯍꯧꯖꯤꯛ ꯅꯨꯡꯁꯤꯅꯔꯤꯕꯁꯤꯡꯒꯤ ꯑꯣꯏꯔꯒꯗꯤ ꯈꯤꯇꯪ ꯅꯨꯡꯉꯥꯏꯅꯗꯕ ꯄꯥꯎ ꯐꯥꯎꯅꯗꯕ ꯑꯗꯨꯃꯥꯏꯅ ꯑꯣꯏ ꯑꯗꯨꯒ ꯌꯨꯝ ꯀꯩ ꯄꯥꯜꯂꯕ ꯃꯤꯁꯤꯡꯒꯤ ꯑꯣꯏꯔꯒꯗꯤ ꯑꯗꯨꯝ ꯀꯩꯁꯨ ꯀꯥꯏꯕ ꯂꯩꯇꯦ ꯍꯥꯏꯗꯤ ꯍꯥꯟꯅꯒꯤ ꯑꯗꯨꯃꯥꯏꯅ ꯑꯗꯨꯝ ꯂꯩ ꯍꯥꯏꯕꯗꯤ ꯍꯥꯏꯗꯤ ꯁꯥꯎꯅꯕ ꯈꯠꯅꯕ ꯅꯨꯡꯉꯥꯏꯅꯗꯕ ꯑꯗꯨꯝꯕ ꯑꯃꯠꯇ ꯂꯩꯇꯦ ꯑꯗꯨꯝ ꯏꯪꯅ ꯆꯤꯛꯅ ꯑꯗꯨꯝ ꯃꯁꯥꯒꯤ ꯅꯣꯔꯃꯦꯜꯗ ꯑꯗꯨꯝ ꯂꯩꯖꯩ ꯌꯨꯝ ꯀꯩ ꯄꯥꯜꯂꯕ ꯃꯤꯁꯤꯡꯒꯤ ꯑꯣꯏꯔꯒꯗꯤ ꯌꯨꯝꯁꯀꯩꯁ ꯅꯨꯃꯤꯠꯇ ꯄꯣꯛꯄ ꯃꯤꯒꯤ ꯑꯃꯨꯛ ꯇꯧꯖꯔꯒꯦ ꯃꯌꯥꯝꯗꯨꯗꯤ ꯌꯨꯝꯁꯀꯩꯁ ꯅꯨꯃꯤꯠꯇ ꯄꯣꯛꯄ ꯃꯤꯒꯤ ꯌꯨꯝꯁꯀꯩꯁ ꯅꯨꯃꯤꯠꯇ ꯄꯣꯛꯄ ꯃꯤꯒꯤ ꯁꯤꯒꯤ ꯑꯍꯥꯟꯕꯒꯤ ꯀꯥꯔꯠꯁꯤꯅ ꯑꯩꯅ ꯊꯕꯛ ꯑꯃ ꯇꯧꯕ ꯃꯇꯝꯗ ꯑꯩꯅ ꯇꯧꯔꯤꯕ ꯊꯕꯛꯁꯤꯗ ꯑꯉꯝ ꯇꯥꯟꯕ ꯍꯥꯏꯕꯗꯤ ꯑꯩ ꯁꯤ ꯊꯕꯛꯁꯤꯃꯗꯤ ꯂꯣꯏꯗꯕ ꯌꯥꯗꯦ ꯍꯥꯏꯗꯨꯅ ꯋꯥꯈꯜꯁꯤꯗ ꯈꯟꯕ ꯀꯔꯤꯒꯨꯝꯕ ꯑꯃ ꯇꯧꯔꯦꯅ ꯈꯜꯂꯁꯦ ꯑꯩꯅ ꯇꯧꯔꯤꯕ ꯊꯕꯛꯁꯦ ꯁꯤꯗꯩꯁꯤꯗ ꯊꯕꯛꯁꯦ ꯂꯣꯏꯗꯕ ꯌꯥꯗꯦ ꯉꯝꯅꯕ ꯍꯣꯠꯅꯕ ꯍꯥꯏꯕꯗꯤ ꯑꯗꯣ
ꯑꯩꯅ ꯉꯝꯃꯣꯏꯗꯕ ꯊꯕꯛꯇꯗꯤ ꯌꯥꯝꯅ ꯈꯟꯖꯟꯕꯤꯗꯕ, ꯑꯩꯅ ꯉꯝꯒꯗꯕꯒꯤ ಚಾಂಗ್ꯗꯣ ꯑꯗꯨꯗꯪ ꯇꯧꯕꯤꯕ, ꯑꯩ ꯁꯤꯃꯗꯤ ꯇꯧꯒꯦ ꯁꯤꯃꯗꯤ ꯇꯧꯒꯦ ꯍꯥꯏꯗꯨꯅ ꯋꯥꯈꯜꯁꯦ ꯌꯥꯝꯅ ꯈꯟꯖꯟꯕꯤꯗꯕ, ꯑꯩꯒꯤ ꯉꯝꯒꯗꯕ ಚಾಂಗ್ꯗꯣ ꯑꯗꯨꯗꯪ ꯇꯧꯕꯤꯌꯣ. ꯌꯥꯝꯅ ꯍꯦꯟꯅ ꯈꯟꯖꯜꯂꯒ ꯊꯕꯛꯁꯦ ꯇꯧꯕ ꯃꯇꯝꯗꯗꯤ ꯏꯁꯥꯗꯁꯨ ꯋꯥꯏ, ꯉꯝꯃꯣꯏꯗꯕꯗꯗꯤ ꯌꯥꯝꯅ ꯈꯟꯕꯤꯒꯅꯨ, ꯑꯩꯅ ꯉꯝꯒꯗꯕ ಚಾಂಗ್ꯗꯣ ꯑꯗꯨꯗꯪ ꯇꯧꯕꯤꯌꯣ. ꯌꯨꯝꯁꯀꯩꯁ ꯅꯨꯃꯤꯠꯇ ꯄꯣꯛꯄ ꯃꯤꯒꯤ ꯑꯗꯣ ꯃꯁꯥꯒꯤ ꯑꯣꯏꯅ ꯈꯤꯇꯪꯁꯨ ꯁꯥꯎꯒꯟꯕ ꯑꯗꯨꯃꯥꯏꯅ ꯑꯣꯏ. ꯑꯗꯣ ꯑꯅꯤꯁꯨꯕꯒꯤꯁꯤꯗꯤ ꯑꯗꯨꯝ ꯐꯅ ꯇꯥꯔꯛꯑꯦ, ꯍꯥꯏꯕꯗꯤ ꯊꯕꯛꯁꯦ ꯁꯨꯕ ꯅꯣꯝꯕ ꯌꯥꯝꯅ ꯀꯟꯕ, ꯍꯣꯠꯅꯕ ꯌꯥꯝꯅ ꯀꯟꯕ, ꯋꯥꯈꯜꯁꯤꯗ ꯑꯩ ꯁꯤ ꯊꯕꯛꯁꯤꯃꯗꯤ ꯍꯣꯠꯅꯒꯦ ꯁꯤꯃꯗꯤ ꯍꯣꯠꯅꯒꯦꯅ ꯋꯥꯈꯜꯁꯦ ꯌꯥꯝꯅ ꯈꯟꯕ ꯕꯤꯖꯤꯅꯦꯁ ꯇꯧꯕ ꯃꯤꯁꯤꯡꯒꯤ ꯑꯣꯏꯔꯒꯁꯨ ꯑꯩꯅ ꯍꯣꯠꯅꯔꯤꯕ ꯊꯕꯛꯁꯤꯗꯒꯤ ꯑꯩ ꯀꯔꯤ ꯁꯨꯝ ꯀꯃꯥꯏꯅ ꯇꯧꯔꯒ ꯁꯦꯟꯁꯦ ꯂꯥꯛꯅꯕ, ꯑꯩ ꯕꯤꯖꯤꯅꯦꯁꯁꯦ ꯆꯥꯎꯊꯣꯛꯅꯕ ꯀꯃꯥꯏꯅ ꯍꯣꯠꯅꯁꯤꯒꯦ, ꯀꯃꯥꯏꯅ ꯇꯧꯅ ꯆꯥꯎꯊꯣꯛꯍꯟꯁꯤꯒꯦꯅ ꯋꯥꯈꯜꯁꯤꯗ ꯌꯥꯝꯅ ꯈꯟꯕ. ꯑꯗꯨꯒ ꯊꯕꯛꯁꯦ ꯇꯧꯕ ꯃꯇꯝꯗꯁꯨ ꯑꯗꯨꯝ ꯃꯥꯏ ꯄꯥꯛꯄ, ꯇꯧꯔꯨꯕꯗ ꯃꯥꯏ ꯄꯥꯛꯄ, ꯁꯦꯟ ꯊꯨꯝ ꯑꯆꯧꯕ ꯂꯥꯛꯄ. ꯑꯗꯨꯗ ꯅꯠꯇꯅ ꯑꯗꯨꯝ ꯊꯕꯛꯀꯤ ꯃꯔꯝꯗꯗꯤ ꯌꯥꯝꯅ ꯋꯥꯈꯜꯁꯦ ꯈꯟꯕ, ꯑꯗꯒꯤ ꯃꯁꯥꯗ ꯑꯩ ꯁꯦꯜꯂꯅ ꯁꯨꯝ ꯈꯜꯂꯒ ꯂꯩꯕ, ꯑꯩ ꯀꯃꯥꯏꯅ ꯇꯧꯔꯒ ꯁꯦꯟ ꯆꯥꯎꯊꯣꯛꯀꯅꯤ, ꯁꯦꯟꯁꯦ ꯀꯃꯥꯏꯅ ꯇꯧꯔꯒ ꯆꯥꯎꯊꯣꯛꯅꯕ ꯍꯣꯠꯅꯒꯅꯤꯅ ꯑꯗꯨꯝ ꯈꯜꯂꯒ ꯂꯩꯕꯅ ꯏꯃꯨꯡꯗꯗꯤ ꯈꯟꯕ ꯈꯔ ꯋꯥꯠꯄ, ꯏꯃꯨꯡꯗꯗꯤ ꯄꯥꯎ ꯐꯥꯎꯅꯕ ꯈꯔ ꯋꯥꯠꯄ, ꯑꯗꯨꯅ ꯃꯔꯝ ꯑꯣꯏꯔꯒ ꯏꯃꯨꯡꯗꯗꯤ ꯈꯤꯇꯪ ꯅꯨꯡꯉꯥꯏꯅꯗꯕ, ꯁꯥꯎꯅꯕ ꯑꯗꯨꯃꯥꯏꯅ ꯑꯣꯏ. ꯄꯩꯁꯥꯒꯤꯗ ꯁꯨꯝ ꯈꯜꯂꯤꯉꯩꯗ ꯏꯃꯨꯡꯒꯤ ꯈꯤꯇꯪ ꯈꯟꯕ ꯋꯥꯠꯂꯦ. ꯑꯗꯨꯒ ꯄꯩꯁꯥ ꯁꯤꯖꯤꯟꯅꯕ ꯃꯇꯝꯗꯁꯨ ꯍꯩꯅ ꯁꯤꯡꯅ ꯁꯤꯖꯤꯟꯅꯕ, ꯍꯥꯏꯕꯗꯤ ꯑꯩꯅ ꯂꯥꯛꯏꯕ ꯁꯦꯟꯗꯨꯒꯤ ꯃꯇꯨꯡ ꯏꯟꯅ ꯇꯨꯡꯒꯤꯁꯨ ꯈꯤꯇꯪ ꯈꯜꯂꯒ ꯃꯌꯥꯝ ꯂꯥꯛꯑꯦꯅ ꯂꯣꯏꯅ ꯁꯤꯖꯤꯟꯅꯕꯤꯗꯕ, ꯑꯩꯅ ꯂꯥꯛꯏꯕ ꯁꯦꯟꯗꯨꯒꯤ ꯃꯇꯨꯡ ꯏꯟꯅ ꯑꯗꯨꯝ ꯁꯦꯟꯁꯦ ꯐꯖꯅ ꯁꯤꯖꯤꯟꯅꯕꯤꯌꯣ. ꯁꯦꯟ ꯁꯤꯖꯤꯟꯅꯕ ꯃꯇꯝꯗꯁꯨ ꯑꯗꯨ ꯅꯠꯇ꯭ꯔꯒꯗꯤ ꯏꯁꯥꯗꯁꯨ ꯈꯤꯇꯪ ꯑꯋꯥꯕ ꯑꯣꯏꯒꯅꯤ. ꯑꯗꯨꯅ ꯄꯩꯁꯥ ꯁꯤꯖꯤꯟꯅꯕ ꯃꯇꯝꯗ ꯐꯖꯅ ꯁꯤꯖꯤꯟꯅꯕꯤꯌꯣ. ꯑꯔꯣꯏꯕꯒꯤꯁꯤꯁꯨ ꯑꯩ ꯏꯁꯥꯗ ꯊꯕꯛ ꯇꯧꯕ ꯃꯇꯝꯗ ꯄꯥꯡꯒꯜ ꯊꯧꯅꯥ ꯌꯥꯝꯅ ꯂꯩꯕ, ꯑꯩ ꯁꯤꯃꯗꯤ ꯇꯧꯒꯦ ꯁꯤꯃꯗꯤ ꯇꯧꯒꯦꯅ ꯋꯥꯈꯜꯁꯦ ꯈꯟꯕ ꯃꯇꯝꯁꯤꯗ, ꯊꯕꯛꯁꯦ ꯇꯧꯕ ꯃꯇꯝꯗ ꯄꯥꯡꯒꯜ ꯊꯧꯅꯥ ꯌꯥꯝꯅ ꯂꯩꯕ, ꯊꯕꯛꯁꯦ ꯐꯖꯅ ꯇꯧꯕ ꯉꯝꯕ. ꯑꯗꯣ ꯏꯁꯥꯗ ꯊꯕꯛ ꯇꯧꯅ ꯏꯁꯥꯅ ꯑꯗꯨꯝ ꯊꯥꯖꯕ ꯑꯃ ꯊꯝꯃꯒ ꯊꯕꯛꯁꯦ ꯑꯗꯨꯝ ꯐꯖꯅ ꯄꯥꯡꯊꯣꯛꯄꯤꯌꯣ. ꯑꯗꯩ ꯈꯨꯗꯤꯡꯃꯛ ꯂꯣꯏꯅꯃꯛ ꯊꯦꯡꯅꯕ ꯉꯝꯒꯅꯤ. ꯊꯕꯛ ꯇꯧꯕ ꯃꯇꯝꯗ ꯏꯁꯥꯗ ꯑꯀꯤꯕ ꯐꯥꯎꯗꯕꯤꯗ ꯑꯗꯨꯝ ꯐꯖꯅ ꯊꯕꯛꯁꯦ ꯇꯧꯕ ꯉꯝꯅꯅꯕ ꯍꯣꯠꯅꯕꯤꯌꯣ. ꯑꯗꯩ ꯐꯖꯅꯁꯨ ꯑꯗꯨꯝ ꯄꯥꯡꯊꯣꯛꯄ ꯉꯝꯁꯨ ꯉꯝꯒꯅꯤ. ꯑꯗꯨꯗꯤ ꯌꯨꯝꯁꯀꯩꯁ ꯅꯨꯃꯤꯠꯇ ꯄꯣꯛꯄ ꯃꯤꯒꯤ ꯍꯧꯖꯤꯛ ꯅꯨꯡꯁꯤꯅꯔꯤꯕꯁꯤꯡꯒꯤ ꯑꯣꯏꯔꯒꯗꯤ ꯈꯤꯇꯪ ꯅꯨꯡꯉꯥꯏꯅꯗꯕ, ꯁꯥꯎꯅꯕ, ꯆꯥꯟꯅꯗꯕ ꯑꯗꯨꯃꯥꯏꯅ ꯑꯣꯏ. ꯁꯤꯡꯒꯜꯁꯤꯡꯒꯤ ꯑꯣꯏꯔꯒꯗꯤ ꯑꯅꯧꯕ ꯑꯃ ꯂꯥꯛꯑꯣ ꯍꯥꯏꯕ ꯂꯩꯇꯦ. ꯌꯨꯝ ꯀꯩ ꯄꯥꯜꯂꯕ ꯃꯤꯁꯤꯡꯒꯤ ꯑꯣꯏꯔꯒꯁꯨ ꯑꯗꯨꯝ ꯁꯥꯎꯅꯕ, ꯅꯨꯡꯉꯥꯏꯅꯗꯕ ꯑꯣꯏ. ꯌꯨꯝꯁꯀꯩꯁ ꯅꯨꯃꯤꯠꯇ ꯄꯣꯛꯄ ꯃꯤꯒꯤ ꯑꯗꯨ ꯃꯇꯥꯡꯁꯤꯗꯩꯁꯤꯗ ꯂꯣꯏꯁꯤꯟꯖꯔꯒꯦ. ꯁꯒꯣꯜꯁꯦꯟ ꯅꯨꯃꯤꯠꯇ ꯄꯣꯛꯄ ꯃꯤꯒꯤ ꯑꯍꯥꯟꯕꯗ ꯑꯗꯨꯝ ꯁꯦꯟ ꯊꯨꯝ ꯑꯆꯧꯕ ꯂꯥꯛꯄ, ꯏꯃꯨꯡ ꯃꯅꯨꯡ ꯁꯥꯟꯇꯤ ꯂꯩꯅ ꯑꯗꯨꯝ ꯂꯩꯃꯤꯟꯅꯕ, ꯅꯨꯡꯁꯤ ꯆꯥꯟꯅꯅ ꯑꯗꯨꯝ ꯂꯩꯃꯤꯟꯅꯕ, ꯑꯗꯒꯤ ꯇꯧꯔꯨꯕ ꯊꯕꯛꯇꯁꯨ ꯑꯗꯨꯝ ꯃꯥꯏ ꯄꯥꯛꯄ, ꯁꯦꯜ ꯑꯆꯧꯕ ꯂꯥꯛꯄ. ꯑꯗꯒꯤ ꯕꯤꯖꯤꯅꯦꯁ ꯇꯧꯕ ꯃꯤꯁꯤꯡꯒꯤ ꯑꯣꯏꯔꯒꯁꯨ ꯑꯩꯅ ꯇꯧꯔꯤꯕ ꯊꯕꯛꯁꯦ ꯁꯤꯗꯒꯤ ꯑꯍꯦꯟꯅ ꯑꯗꯨꯝ ꯂꯥꯛꯄ, ꯊꯕꯛ ꯑꯅꯧꯕ ꯂꯥꯛꯄ. ꯑꯗꯒꯤ ꯑꯩ ꯁꯤ ꯇꯧꯔꯒꯦꯅ ꯈꯟꯕ ꯃꯇꯝꯁꯤꯗ ꯑꯩꯅ ꯇꯧꯔꯤꯕ ꯊꯕꯛꯇꯣ ꯑꯗꯨ ꯑꯅꯧꯕ ꯂꯥꯛꯄ. ꯑꯗꯨꯝ ꯊꯕꯛꯁꯦ ꯇꯧꯕ ꯃꯇꯝꯗꯁꯨ ꯑꯗꯨꯝ ꯐꯖꯅ ꯑꯗꯨꯝ ꯇꯧꯕ ꯉꯝꯕ, ꯁꯦꯟ ꯊꯨꯝ ꯑꯆꯧꯕ ꯂꯥꯛꯄ ꯑꯗꯨꯃꯥꯏꯅ ꯑꯣꯏ ꯁꯒꯣꯜꯁꯦꯟ ꯅꯨꯃꯤꯠꯇ ꯄꯣꯛꯄ ꯃꯤꯒꯤ. ꯑꯗꯣ ꯑꯅꯤꯁꯨꯕꯒꯤꯁꯤꯗꯤ ꯈꯤꯇꯪ ꯅꯨꯡꯉꯥꯏꯇꯅ ꯇꯥꯔꯛꯑꯦ, ꯍꯥꯏꯕꯗꯤ ꯁꯒꯣꯜꯁꯦꯟꯒꯤꯁꯦ ꯁꯤꯒꯤꯗꯤ ꯑꯗꯨꯝ ꯑꯐꯕ ꯇꯥꯔꯛꯑꯦ. ꯑꯗꯨꯝ ꯅꯨꯡꯁꯤ ꯆꯥꯟꯅꯅ, ꯃꯣꯠ ꯆꯥꯟꯅꯅ ꯑꯗꯨꯝ ꯂꯩꯃꯤꯟꯅꯩ ꯑꯍꯥꯟꯕꯗꯗꯤ. ꯑꯗꯨ ꯂꯥꯛꯀꯗꯕ ꯃꯇꯝꯗꯗꯤ ꯈꯤꯇꯪ ꯅꯨꯡꯉꯥꯏꯇꯅ ꯇꯥꯔꯛꯑꯦ, ꯍꯥꯏꯕꯗꯤ ꯃꯃꯥꯡꯗ ꯑꯐꯕ ꯑꯣꯏꯈ꯭ꯔꯒꯁꯨ ꯈꯤꯇꯪ ꯂꯥꯛꯀꯗꯧꯔꯤꯕ ꯃꯇꯝꯁꯤꯗꯗꯤ ꯗꯥꯎ ꯈꯤꯇꯪ ꯌꯥꯗꯕ. ꯍꯥꯏꯗꯤ ꯑꯩꯁꯦ ꯌꯨꯝꯒꯤ ꯌꯥꯝꯅ ꯈꯟꯕ, ꯏꯁꯥꯒꯤ ꯑꯣꯏꯅꯗꯤ ꯈꯟꯗꯕ, ꯃꯤꯒꯤ ꯐꯅꯕꯇ ꯈꯟꯕ, ꯑꯩꯒ ꯃꯤꯒ ꯂꯣꯏꯅꯔꯛꯄ, ꯊꯕꯛ ꯇꯧꯕ ꯃꯇꯝꯁꯤꯗꯁꯨ ꯑꯩꯅ ꯍꯦꯟꯅ ꯊꯕꯛꯁꯦ ꯇꯧꯕ, ꯑꯩꯅ
ꯃꯤꯁꯤꯡ ꯑꯩꯒ ꯊꯕꯛ ꯇꯧꯃꯤꯟꯅꯔꯦ ꯈꯜꯂꯁꯤ, ꯃꯤ ꯈꯔꯒ ꯁꯤ ꯇꯧꯃꯤꯟꯅꯔꯛꯄ ꯃꯇꯝꯗ ꯑꯩꯅ ꯍꯦꯟꯅ ꯑꯗꯨꯝ ꯊꯕꯛ ꯇꯧꯕ, ꯑꯗꯒꯤ ꯁꯦꯟꯒꯤ ꯑꯣꯏꯔꯁꯨ ꯑꯩꯅ ꯍꯦꯟꯅ ꯋꯥꯕ, ꯑꯩꯅ ꯍꯦꯟꯅ ꯏꯃꯨꯡꯗ ꯁꯦꯟ ꯆꯤꯜꯂꯦꯅ ꯈꯜꯂꯁꯤ, ꯑꯗꯨ ꯑꯣꯏꯔꯒꯁꯨ ꯑꯩꯅ ꯏꯁꯥꯁꯤꯗ ꯑꯩꯉꯣꯟꯗ ꯍꯦꯟꯅ ꯋꯥꯕ, ꯑꯩꯅ ꯍꯦꯟꯅ ꯈꯟꯖꯟꯕ, ꯑꯩ ꯀꯃꯥꯏꯅ ꯇꯧꯔꯒ ꯀꯃꯥꯏꯅ ꯇꯧꯁꯤꯒꯦ ꯈꯣꯠꯁꯤꯒꯦꯅ ꯋꯥꯈꯜꯁꯤꯗ ꯈꯟꯕ, ꯑꯗꯨꯗ ꯅꯠꯇꯅ ꯁꯦꯟ ꯇꯥꯟꯕ ꯑꯣꯏꯔꯒꯁꯨ ꯊꯕꯛꯁꯦ ꯇꯧꯕ ꯃꯇꯝꯗ ꯋꯥꯈꯜꯁꯤꯗ ꯐꯖꯅ ꯇꯧꯕ ꯉꯝꯗꯕ, ꯋꯥꯈꯜꯁꯦ ꯃꯊꯥ ꯁꯥꯕ, ꯑꯋꯥꯕ ꯑꯣꯏꯕ, ꯑꯩꯅ ꯇꯧꯗꯣꯔꯤꯕ ꯊꯕꯛꯁꯦ ꯁꯤꯁꯦ ꯐꯖꯅ ꯇꯧꯕ ꯉꯝꯒꯗ꯭ꯔꯥ, ꯊꯕꯛꯁꯦ ꯐꯖꯅ ꯇꯧꯕ ꯉꯝꯒꯗ꯭ꯔꯥ ꯉꯝꯃꯣꯏꯗ꯭ꯔꯥꯅ ꯋꯥꯈꯜꯁꯤꯗ ꯈꯟꯕ. ꯑꯗꯨ ꯊꯕꯛ ꯑꯃ ꯇꯧꯕ ꯃꯇꯝꯗꯁꯨ ꯐꯖꯅ ꯈꯟꯊꯔꯒ ꯇꯧꯕꯤꯌꯨ. ꯑꯩꯅ ꯇꯧꯗꯣꯔꯤꯕ ꯊꯕꯛꯁꯦ ꯁꯤꯗꯩꯁꯤꯗ ꯃꯥꯏ ꯄꯥꯛꯀꯗ꯭ꯔꯥ ꯄꯥꯛꯑꯣꯏꯗ꯭ꯔꯥ ꯍꯥꯏꯗꯨꯅ ꯋꯥꯈꯜꯁꯤꯗ ꯈꯤꯇꯪ ꯈꯟꯊꯔꯒ ꯊꯕꯛꯁꯦ ꯇꯧꯕꯤꯌꯨ. ꯊꯕꯛ ꯇꯧꯕ ꯃꯇꯝꯗꯁꯨ ꯃꯥꯏ ꯄꯥꯛꯄ ꯈꯤꯇꯪ ꯋꯥꯠꯄ, ꯋꯥꯈꯜꯁꯨ ꯏꯁꯥꯁꯦ ꯈꯤꯇꯪ ꯈꯟꯖꯟꯕ, ꯋꯥꯈꯜ ꯅꯨꯡꯉꯥꯏꯇꯕ, ꯑꯗꯒꯤꯊꯕꯛ ꯇꯧꯔꯨꯕꯗꯁꯨ ꯃꯥꯏ ꯈꯤꯇꯪ ꯄꯥꯛꯄ ꯋꯥꯠꯂꯦ. ꯍꯥꯟꯅ ꯃꯃꯥꯡꯗꯁꯨ ꯑꯗꯨꯝ ꯍꯥꯏꯖꯈ꯭ꯔꯦ. ꯑꯗꯣ ꯊꯕꯛꯁꯦ ꯇꯧꯕ ꯃꯇꯝꯗ ꯏꯁꯥꯁꯤꯗ ꯉꯝꯒꯗ꯭ꯔꯥ ꯉꯝꯃꯣꯏꯗ꯭ꯔꯥ ꯍꯥꯏꯅ ꯈꯟꯕꯗꯣ, ꯑꯗꯨ ꯑꯩ ꯊꯕꯛꯁꯤꯃꯗꯤ ꯉꯝꯅꯤ ꯉꯝꯃꯣꯏ ꯍꯥꯏꯕꯗꯣ ꯋꯥꯈꯜꯁꯦ ꯈꯤꯇꯪ ꯈꯟꯊꯔꯒ ꯊꯕꯛ ꯑꯃ ꯇꯧꯕ ꯃꯇꯝꯗ ꯑꯗꯨꯝ ꯊꯕꯛꯁꯦ ꯐꯖꯅ ꯄꯥꯡꯊꯣꯛꯄꯤꯌꯨ. ꯊꯕꯛ ꯇꯧꯕ ꯃꯇꯝꯗ ꯋꯥꯈꯜ ꯂꯧꯁꯤꯡ ꯊꯣꯛꯇꯕ, ꯑꯗꯩ ꯑꯩꯅ ꯊꯕꯛ ꯑꯃ ꯇꯧꯒꯦꯅ ꯈꯜꯂꯒꯁꯨ ꯑꯩꯅ ꯇꯧꯔꯤꯕ ꯊꯕꯛꯁꯦ ꯁꯤꯗꯩꯁꯤꯗ ꯋꯥꯈꯜ ꯂꯧꯁꯤꯡ ꯊꯣꯛꯇꯕ, ꯋꯥꯈꯜ ꯌꯥꯝꯅ ꯅꯨꯡꯉꯥꯏꯇꯕ, ꯑꯗꯩ ꯀꯔꯤꯒꯨꯝꯕ ꯋꯥꯈꯜ ꯑꯃꯗ ꯑꯗꯨꯝ ꯈꯟꯖꯜꯂꯒ ꯂꯩꯕ, ꯃꯃꯥꯡꯗ ꯑꯩꯅ ꯀꯔꯤꯒꯨꯝꯕ ꯅꯨꯡꯉꯥꯏꯇꯕ ꯑꯃ ꯊꯣꯛꯈ꯭ꯔꯦꯅꯈꯜꯂꯁꯤ, ꯅꯨꯡꯉꯥꯏꯇꯕ ꯋꯥꯈꯜꯁꯤꯗ ꯁꯨꯝ ꯈꯟꯖꯜꯂꯒ, ꯑꯗꯨꯅ ꯃꯔꯝ ꯑꯣꯏꯔꯒ ꯏꯁꯥꯁꯤꯗꯕꯨ ꯋꯥꯈꯜ ꯂꯧꯁꯤꯡ ꯊꯣꯛꯇꯕ, ꯋꯥꯈꯜ ꯆꯃꯝꯅꯕ, ꯑꯗꯒꯤ ꯋꯥꯈꯜ ꯌꯥꯝꯅ ꯅꯨꯡꯉꯥꯏꯇꯕ, ꯋꯥꯈꯜ ꯄꯂꯦꯞꯐꯝ ꯂꯩꯇꯕ, ꯑꯗꯨꯃꯥꯏꯅ ꯑꯣꯏ. ꯑꯗꯣ ꯊꯕꯛ ꯑꯃ ꯇꯧꯔꯒꯁꯨ ꯈꯤꯇꯪ ꯃꯥꯏ ꯄꯥꯛꯄ ꯋꯥꯠꯄ, ꯋꯥꯈꯜ ꯌꯥꯝ ꯈꯤꯇꯪ ꯅꯨꯡꯉꯥꯏꯇ꯭ꯔꯤꯕꯁꯦ ꯋꯥꯈꯜ ꯈꯤꯇꯪ ꯆꯥꯎꯊꯣꯛꯄ ꯇꯝꯕꯤꯌꯨ. ꯍꯥꯏꯕꯗꯤ ꯑꯩꯅ ꯀꯔꯤꯒꯨꯝꯕ ꯈꯨꯗꯣꯡꯊꯤꯕ, ꯑꯋꯥꯕ, ꯅꯨꯡꯉꯥꯏꯇꯕ ꯊꯣꯛꯈꯤꯕ ꯑꯣꯏꯔꯦꯅ ꯈꯜꯂꯁꯦ, ꯑꯗꯨꯒꯤ ꯍꯧꯈ꯭ꯔꯦ. ꯑꯋꯥꯕ ꯅꯨꯡꯉꯥꯏꯕ ꯍꯥꯏꯕꯁꯦ ꯂꯣꯏꯅ ꯂꯥꯛꯀꯗꯧꯕꯅꯤ. ꯑꯗꯨꯗꯨꯅ ꯇꯨꯡꯗ ꯂꯥꯛꯀꯗꯕ ꯃꯇꯝꯗꯗꯤ ꯑꯗꯨꯝ ꯑꯐꯕ ꯍꯥꯏꯕꯗꯣ ꯑꯣꯏꯖꯔꯖꯅꯤꯅ ꯋꯥꯈꯜꯁꯤꯗ ꯈꯤꯇꯪ ꯈꯜꯂꯒ ꯋꯥꯈꯜꯁꯦ ꯆꯥꯎꯊꯣꯛꯄ ꯇꯝꯕꯤꯌꯨ. ꯑꯗꯨꯝ ꯃꯃꯥꯡꯒꯤꯁꯤꯗꯤ ꯑꯗꯨꯝ ꯐꯅ ꯇꯥꯔꯛꯑꯦ, ꯑꯗꯨꯒ ꯁꯤꯗꯗꯤꯈꯤꯇꯪ ꯅꯨꯡꯉꯥꯏꯇꯅ ꯇꯥꯔꯛꯑꯦ. ꯑꯗꯣ ꯈꯤꯇꯪ ꯊꯕꯛ ꯇꯧꯕ ꯃꯇꯝꯗ ꯆꯦꯛꯁꯤꯟꯕꯤꯌꯨ. ꯑꯗꯒꯤ ꯏꯁꯥꯗ ꯋꯥꯈꯜ ꯅꯨꯡꯉꯥꯏꯇꯕ ꯐꯥꯎꯔꯤꯕꯁꯦ ꯋꯥꯈꯜꯗ ꯈꯤꯇꯪ ꯀꯩꯅꯣ ꯇꯧꯕꯤꯌꯨ, ꯍꯥꯏꯗꯤ ꯆꯥꯎꯊꯣꯛꯄ ꯇꯝꯕꯤꯌꯨ. ꯍꯧꯈ꯭ꯔꯗꯤ ꯍꯧꯈ꯭ꯔꯦ, ꯂꯥꯛꯀꯗꯕ ꯃꯇꯝꯗꯗꯤ ꯑꯗꯨꯝ ꯅꯨꯡꯉꯥꯏꯕ ꯍꯥꯏꯕꯗꯣ, ꯍꯥꯏꯕꯗꯤ ꯑꯋꯥꯕ ꯆꯠꯈ꯭ꯔꯗꯤ ꯅꯨꯡꯉꯥꯏꯕ ꯑꯃꯨꯛ ꯂꯥꯛꯆꯔꯖꯅꯤ ꯍꯥꯏꯕꯒꯤ ꯋꯥꯈꯜꯁꯤꯗ ꯈꯜꯂꯒ, ꯑꯗꯣ ꯑꯔꯣꯏꯕꯒꯤꯁꯤꯁꯨ ꯑꯩꯅ ꯊꯕꯛꯁꯦ ꯌꯥꯝꯅ ꯁꯨꯕ ꯅꯣꯝꯕ, ꯌꯥꯝꯅ ꯍꯣꯠꯅꯕ ꯌꯥꯝꯅ ꯀꯜꯂꯦ. ꯑꯗꯣ ꯑꯩꯅ ꯊꯕꯛ ꯑꯃ ꯇꯧꯒꯦꯅ ꯈꯜꯂꯛꯄ ꯃꯇꯝꯁꯤꯗ ꯏꯃꯨꯡꯒꯤ ꯃꯤꯅ ꯈꯤꯇꯪ ꯑꯌꯦꯠꯄ ꯄꯤꯔꯛꯄ, ꯑꯗꯒꯤ ꯏꯃꯨꯡꯒꯤ ꯃꯤꯅ ꯈꯤꯇꯪ ꯅꯨꯡꯉꯥꯏꯇꯕ, ꯁꯤꯃꯗꯤ ꯇꯧꯕ ꯌꯥꯅꯤ ꯌꯥꯔꯣꯏ ꯍꯥꯏꯅ ꯍꯥꯏꯔꯛꯄ. ꯑꯗꯨꯅ ꯃꯔꯝ ꯑꯣꯏꯔꯒ ꯑꯩꯅ ꯊꯕꯛ ꯑꯃ ꯇꯧꯒꯦ ꯈꯟꯕ ꯃꯇꯝꯁꯤꯗ ꯊꯕꯛꯁꯦ ꯐꯖꯅ ꯄꯥꯡꯊꯣꯛꯄ ꯉꯝꯗꯕ, ꯑꯗꯒꯤ ꯑꯩꯅ ꯁꯤꯃ ꯇꯧꯔꯒꯦꯅ ꯈꯜꯂꯒꯁꯨ ꯑꯩꯅ ꯇꯧꯔꯤꯕ ꯊꯕꯛꯁꯦ ꯁꯤꯗꯩꯁꯤꯗ ꯈꯤꯇꯪ ꯃꯥꯏ ꯄꯥꯛꯄ ꯋꯥꯠꯄ. ꯑꯗꯨꯅ ꯊꯕꯛ ꯑꯃ ꯇꯧꯕ ꯃꯇꯝꯗ ꯋꯥꯈꯜ ꯐꯖꯅ ꯈꯟꯊꯔꯒ ꯊꯕꯛꯁꯦ ꯇꯧꯕꯤꯌꯨ. ꯏꯃꯨꯡ ꯃꯅꯨꯡꯗꯁꯨ ꯑꯗꯨꯝ ꯇꯥꯟꯅꯕꯤꯔꯒ ꯑꯩ ꯁꯤꯃꯗꯤ ꯇꯧꯒꯦ, ꯁꯤꯃꯥꯏꯅ ꯇꯧꯒꯦ ꯈꯜꯂꯤ, ꯁꯤ ꯇꯧꯒꯦ ꯈꯜꯂꯤ ꯍꯥꯏꯕꯁꯦ ꯋꯥꯈꯜꯗ ꯆꯃꯝꯅꯕ, ꯅꯨꯡꯉꯥꯏꯇꯕ ꯂꯩꯕꯁꯤꯡꯗꯣ ꯏꯃꯨꯡ ꯃꯅꯨꯡꯒꯤ ꯃꯤꯗ ꯑꯗꯨꯝ ꯇꯥꯊꯣꯛ ꯇꯥꯁꯤꯟ ꯇꯧꯔꯒ ꯐꯅꯤ ꯐꯔꯣꯏ ꯍꯥꯏꯕꯗꯣ ꯈꯟꯊꯔꯒ ꯊꯕꯛ ꯇꯧꯕꯤꯌꯨ. ꯑꯗꯨꯒ ꯏꯁꯥꯁꯦ ꯌꯥꯝꯅ ꯍꯣꯠꯅꯕ ꯀꯟꯕ, ꯁꯨꯕ ꯅꯣꯝꯕ ꯌꯥꯝꯅ ꯀꯟꯕ, ꯃꯁꯥꯅ ꯃꯁꯥꯒꯤ ꯅꯨꯡꯉꯥꯏꯅꯅꯕꯒꯤ ꯂꯝꯕꯤ ꯌꯥꯆꯕ, ꯃꯁꯥꯅ ꯍꯣꯠꯅꯖꯔꯤꯕ ꯑꯗꯨꯒꯤ ꯃꯇꯨꯡ ꯏꯟꯅ ꯑꯗꯨꯝ ꯂꯥꯛꯆꯕ, ꯍꯥꯏꯗꯤ ꯑꯩꯅ ꯍꯣꯠꯅꯔꯤꯕ ꯑꯗꯨꯒꯤ ꯃꯇꯨꯡ ꯏꯟꯅ ꯑꯗꯨꯝ ꯐꯅ ꯂꯥꯛꯄ, ꯑꯩꯅ ꯍꯣꯠꯅꯔꯤꯕ ꯊꯕꯛꯁꯦ ꯁꯤꯁꯦ ꯑꯗꯨꯝ ꯃꯍꯩ ꯐꯪꯕ, ꯃꯁꯥꯅ ꯃꯁꯥꯒꯤ ꯍꯣꯠꯅꯕ ꯀꯟꯕ, ꯑꯗꯨꯃꯥꯏꯅ ꯑꯣꯏ. ꯁꯒꯣꯜꯁꯦꯟ ꯅꯨꯃꯤꯠꯇ ꯄꯣꯛꯄ ꯃꯤꯒꯤ, ꯑꯗꯣ ꯍꯧꯖꯤꯛ ꯅꯨꯡꯁꯤꯅꯔꯤꯕꯁꯤꯡꯒꯤ ꯑꯣꯏꯔꯒꯗꯤ ꯈꯤꯇꯪ ꯅꯨꯡꯉꯥꯏꯅꯗꯕ ꯑꯗꯨꯃꯥꯏꯅ ꯑꯣꯏ. ꯑꯗꯨꯒ ꯁꯤꯡꯒꯜꯁꯤꯡꯒꯤ ꯑꯣꯏꯔꯒꯗꯤ ꯑꯅꯧꯕ ꯑꯃ ꯂꯥꯛꯑꯣ ꯍꯥꯏꯕ ꯂꯩꯕ. ꯑꯗꯣ ꯌꯨꯝ ꯀꯩ ꯄꯥꯜꯂꯕ ꯃꯤꯁꯤꯡꯒꯤ ꯑꯣꯏꯔꯒꯗꯤ ꯈꯤꯇꯪ ꯃꯣꯠ ꯆꯥꯟꯅꯗꯕ ꯑꯣꯏ. ꯑꯗꯨꯒꯤ ꯁꯤꯗꯩꯁꯤꯗ ꯂꯣꯏꯁꯤꯟꯖꯔꯒꯦ. ꯏꯔꯥꯏ ꯅꯨꯃꯤꯠꯇ ꯄꯣꯛꯄ ꯃꯤꯒꯤ ꯑꯃꯨꯛ ꯇꯧꯖꯔꯒꯦ ꯃꯌꯥꯝ.
ꯏꯔꯥꯏ ꯅꯨꯃꯤꯠꯇ ꯄꯣꯛꯄ ꯃꯤꯒꯤ ꯁꯤꯒꯤ ꯑꯍꯥꯟꯕꯒꯤ ꯀꯥꯔꯠꯁꯤꯅ ꯏꯔꯥꯏ ꯅꯨꯃꯤꯠꯇ ꯄꯣꯛꯄ ꯃꯤꯒꯤ ꯃꯥꯁꯦ ꯁꯨꯕ ꯅꯣꯝꯕ ꯌꯥꯝꯅ ꯀꯟꯕ, ꯍꯣꯠꯅꯕ ꯌꯥꯝꯅ ꯀꯟꯕ, ꯑꯗꯨꯒ ꯊꯕꯛ ꯑꯃ ꯇꯧꯕ ꯃꯇꯝꯗꯁꯨ ꯃꯥꯅ ꯇꯧꯒꯗꯧꯔꯤꯕ ꯊꯕꯛꯁꯦ ꯁꯤꯗꯩꯁꯤꯗ ꯑꯩ ꯊꯕꯛꯁꯦ ꯇꯧꯔꯒ ꯃꯥꯏ ꯄꯥꯛꯀꯗ꯭ꯔꯥ ꯄꯥꯛꯑꯣꯏꯗ꯭ꯔꯥꯅ ꯃꯁꯥꯅ ꯃꯁꯥꯁꯦ ꯑꯗꯨꯒꯤ ꯃꯔꯝꯅ ꯈꯤꯇꯪꯁꯨ ꯋꯥꯈꯜꯁꯦ ꯈꯟꯖꯕ, ꯊꯕꯛ ꯑꯃ ꯇꯧꯕ ꯃꯇꯝꯗ ꯃꯥꯏ ꯄꯥꯛꯅꯤ ꯄꯥꯛꯑꯣꯏꯅ ꯋꯥꯈꯜꯁꯤꯗ ꯈꯤꯇꯪ ꯈꯟꯕ, ꯑꯗꯨꯒ ꯑꯩꯅ ꯊꯕꯛꯁꯦ ꯁꯨꯕ ꯅꯣꯝꯕꯁꯦ ꯌꯥꯝꯅ ꯀꯟꯕ, ꯍꯣꯠꯅꯕ ꯌꯥꯝꯅ ꯀꯟꯕ, ꯑꯗꯩ ꯃꯔꯨꯞ ꯃꯄꯥꯡꯁꯤꯡ ꯊꯕꯛ ꯁꯨꯃꯤꯟꯅꯃꯤꯟꯅꯔꯛꯄꯗ ꯍꯥꯏꯔꯣ, ꯏꯃꯨꯡ ꯃꯅꯨꯡꯒꯤꯃꯛꯇ ꯍꯥꯏꯔో, ꯑꯩꯁꯦ ꯊꯕꯛ ꯑꯃ ꯇꯧꯕ ꯃꯇꯝꯗ ꯑꯩꯅ ꯍꯦꯟꯅ ꯊꯕꯛꯁꯦ ꯇꯧꯕ, ꯑꯩꯅ ꯍꯦꯟꯅ ꯈꯟꯖꯟꯕ, ꯑꯗꯒꯤ ꯄꯩꯁꯥꯒꯤ ꯃꯇꯥꯡꯗꯕꯨ ꯑꯣꯏꯔꯁꯨ ꯀꯔꯤꯒꯨꯝꯕ ꯃꯔꯝ ꯑꯃ ꯍꯦꯛꯇ ꯀꯩꯅꯣꯝ ꯇꯧꯔꯛꯄ ꯃꯇꯝꯗ ꯑꯩꯅ ꯍꯦꯛꯇ ꯋꯥꯁꯟꯕ, ꯑꯩꯅ ꯍꯦꯛꯇ ꯈꯟꯖꯟꯕ ꯑꯣꯏ. ꯑꯩꯁꯦ ꯂꯣꯛꯁꯨ ꯈꯔ ꯊꯨꯡꯉꯦ, ꯑꯗꯨꯅ ꯈꯟꯖꯟꯕ ꯑꯣꯏ. ꯊꯕꯛ ꯑꯃ ꯇꯧꯕ ꯃꯇꯝꯗ ꯋꯥꯈꯜꯁꯤꯗ ꯈꯤꯇꯪ ꯈꯟꯖꯟꯒꯟꯕ ꯑꯣꯏꯒꯗ꯭ꯔꯥ ꯑꯣꯏꯔꯣꯏꯗ꯭ꯔꯥꯅꯦ ꯑꯗꯣ ꯍꯥꯟꯅ ꯃꯃꯥꯡꯗ ꯀꯔꯤꯒꯨꯝꯕ ꯊꯕꯛ ꯇꯧꯈꯤꯕ ꯄꯜꯂꯒ ꯂꯩꯕ ꯑꯣꯏꯇꯥꯔꯒꯗꯤ ꯑꯗꯨꯝ ꯃꯥꯏ ꯄꯥꯛꯄ ꯂꯥꯛꯄ, ꯑꯗꯩ ꯑꯩꯅ ꯇꯧꯔꯤꯕ ꯊꯕꯛꯇꯨꯒꯤ ꯃꯇꯨꯡ ꯏꯟꯅ ꯑꯗꯨꯝ ꯐꯅ ꯂꯥꯛꯄ, ꯃꯇꯝ ꯀꯨꯏꯅꯗꯒꯤ ꯉꯥꯏꯔꯛꯄ ꯊꯕꯛ ꯏꯟꯈꯥꯡ ꯀꯔꯤꯒꯨꯝꯕ ꯑꯃ ꯂꯩꯔꯒꯗꯤ ꯑꯗꯨꯝ ꯐꯅ ꯂꯥꯛꯄ ꯑꯣꯏ. ꯑꯗꯣ ꯏꯃꯨꯡ ꯃꯅꯨꯡꯒꯤ ꯑꯣꯏꯅꯁꯨ ꯌꯨꯝ ꯑꯃ ꯄꯥꯟꯕꯒꯤ ꯚꯥꯔꯁꯦ ꯑꯩꯅ ꯂꯣꯏꯅ ꯄꯨꯕ, ꯑꯗꯨꯅ ꯃꯔꯝ ꯑꯣꯏꯔꯒ ꯏꯁꯥꯁꯦ ꯌꯥꯝꯅ ꯑꯋꯥꯕ ꯑꯃ ꯑꯣꯏꯕ, ꯑꯗꯨꯒ ꯃꯤꯒꯤ ꯃꯇꯦꯡꯁꯨ ꯌꯥꯝꯅ ꯄꯥꯡꯕ, ꯏꯁꯥꯒꯤꯁꯨ ꯈꯔ ꯈꯟꯕꯤꯌꯣ, ꯃꯤꯒꯤ ꯃꯇꯦꯡꯁꯨ ꯄꯥꯡꯒꯅꯤ, ꯏꯁꯥꯒꯤꯁꯨ ꯈꯤꯇꯪ ꯈꯟꯕꯤꯌꯣ. ꯑꯗꯨꯒꯊꯕꯛ ꯑꯃ ꯇꯧꯕ ꯃꯇꯝꯗꯁꯨ ꯑꯩꯅ ꯇꯧꯔꯤꯕ ꯊꯕꯛꯁꯦ ꯁꯤꯗꯩꯁꯤꯗ ꯃꯤꯁꯤꯡꯁꯤꯗ ꯁꯤꯃꯗꯤ ꯇꯧꯔꯣ ꯁꯤꯃꯗꯤ ꯇꯧꯔꯣꯅ ꯍꯥꯏꯕ, ꯍꯥꯏꯗꯤ ꯑꯩꯅ ꯂꯣꯏꯅ ꯇꯧꯔꯒꯗꯤ ꯑꯩ ꯏꯁꯥꯁꯤꯗ ꯑꯋꯥꯕ ꯑꯃ ꯑꯣꯏꯗꯣꯏꯅꯦ. ꯑꯗꯨꯗꯨꯅ ꯊꯕꯛ ꯇꯧꯕ ꯃꯇꯝꯗ ꯐꯖꯅ ꯑꯩꯒ ꯂꯣꯏꯅꯔꯤꯕ ꯏꯃꯨꯡ ꯃꯅꯨꯡꯒꯤ ꯑꯣꯏꯔꯣ, ꯑꯗꯒꯤ ꯕꯤꯖꯤꯅꯦꯁ ꯇꯧꯕ ꯃꯤꯁꯤꯡꯒꯤ ꯑꯣꯏꯔꯒꯁꯨ, ꯃꯌꯥꯝ ꯄꯨꯟꯅ ꯇꯧꯃꯤꯟꯅꯔꯛꯄꯗ ꯑꯣꯏꯔꯒꯁꯨ ꯃꯤꯉꯣꯟꯁꯤꯡꯗ ꯑꯗꯨꯝ ꯍꯥꯏꯅꯔꯒ ꯁꯤꯃꯗꯤ ꯇꯧꯔꯛꯑꯣ ꯁꯤꯃꯗꯤ ꯇꯧꯔꯛꯑꯣꯅ ꯈꯤꯇꯪ ꯍꯥꯏꯕ, ꯍꯥꯏꯕꯗꯤ ꯍꯥꯏꯗ꯭ꯔꯒꯗꯤ ꯑꯩ ꯏꯇꯣꯟꯗ ꯑꯗꯨꯝ ꯋꯥꯗꯣꯏꯅꯦꯕ. ꯑꯗꯨꯗꯨꯅ ꯏꯁꯥꯒꯤ ꯑꯅꯤꯡꯕ ꯑꯄꯥꯝꯕꯁꯤꯡꯁꯨ ꯃꯤꯉꯣꯟꯗ khitang ꯍꯥꯏꯗꯣꯛꯄꯤꯌꯣ. ꯌꯥꯝꯅ ꯑꯩꯈꯣꯏꯒꯤ ꯋꯥ ꯌꯥꯝ khitang ꯍꯥꯏꯕ ꯉꯝꯖꯗꯕ ꯑꯗꯨꯝꯕꯗꯣ ꯑꯣꯏꯌꯦ, ꯑꯗꯨꯝꯕꯩ ꯃꯇꯥꯡꯗꯣ ꯑꯣꯏꯕ. ꯑꯗꯨꯅ ꯊꯕꯛ ꯇꯧꯕ ꯃꯇꯝꯗ khitang ꯌꯦꯟꯊꯣꯛꯅꯔꯒ ꯑꯗꯨꯝ ꯇꯧꯕꯤꯌꯣ. ꯑꯅꯤꯁꯨꯕꯒꯤꯁꯤꯁꯨ ꯑꯗꯨꯝ ꯐꯅ ꯇꯥꯔꯛꯑꯦ. ꯄꯨꯛꯆꯦꯜ ꯆꯥꯎꯕ, ꯑꯗꯩ ꯊꯧꯖꯥꯜ ꯍꯩꯕ, ꯃꯤꯒꯤ ꯑꯋꯥ ꯑꯅꯥ ꯎꯕꯗ ꯃꯇꯦꯡ ꯌꯥꯝꯅ ꯄꯥꯡꯕ, ꯃꯇꯦꯡ ꯌꯥꯝꯅ ꯄꯥꯡꯕ ꯑꯗꯨꯃꯥꯏꯅ ꯑꯣꯏ. ꯑꯗꯨꯒ ꯑꯩꯅ ꯊꯕꯛ ꯑꯃ ꯇꯧꯒꯦꯅ ꯈꯟꯕ ꯂꯩꯔꯒꯗꯤ ꯑꯩꯅ ꯇꯧꯒꯗꯧꯔꯤꯕ ꯊꯕꯛꯁꯦ ꯁꯤꯁꯤꯗ ꯑꯩ ꯁꯤꯃꯗꯤ ꯇꯧꯔꯒꯦꯅ ꯋꯥꯈꯜꯁꯤꯗ ꯈꯟꯕ ꯃꯇꯝꯁꯤꯗ ꯑꯩꯒꯤ ꯋꯥꯈꯜꯅ ꯈꯟꯕ ꯊꯕꯛꯇꯣ ꯑꯗꯨꯗꯣ ꯑꯣꯏꯅ ꯇꯧꯕꯤꯕ. ꯍꯥꯏꯕꯗꯤ ꯑꯩꯁꯤ ꯊꯕꯛꯁꯦ ꯇꯧꯔꯒ ꯃꯥꯏ ꯄꯥꯛꯀꯗ꯭ꯔꯥ ꯄꯥꯛꯑꯣꯏꯗ꯭ꯔꯥ, ꯊꯕꯛꯁꯦ ꯇꯧꯁꯤꯔꯥ ꯇꯧꯒꯨꯝꯁꯤꯔꯥꯅ ꯋꯥꯈꯜꯁꯦ ꯈꯟꯖꯥꯟꯅꯔꯒ ꯇꯧꯕꯒꯤ ꯃꯍꯨꯠꯇ ꯑꯩ ꯁꯤꯃꯗꯤ ꯇꯧꯔꯒꯦꯅ ꯑꯩꯒꯤ ꯋꯥꯈꯜꯅ ꯈꯜꯂꯛꯄꯗꯣ ꯑꯗꯨꯒꯤ ꯊꯕꯛꯇꯣ ꯑꯣꯏꯅ ꯇꯧꯕꯤꯕ. ꯈꯟꯖꯥꯟꯅꯔꯒ ꯂꯩꯕ ꯊꯕꯛꯁꯦ ꯇꯧꯕꯤꯗꯕ. ꯍꯧꯖꯤꯛ ꯑꯩꯅ ꯀꯩꯅꯣꯝꯃ ꯇꯧꯒꯦꯅ ꯈꯜꯂꯒꯗꯤ ꯈꯟꯖꯥꯟꯅꯕ ꯊꯕꯛꯇꯣ ꯃꯇꯝ ꯈꯔ ꯂꯩꯔ ꯇꯧꯕꯤꯕ. ꯑꯩꯒꯤ ꯋꯥꯈꯜꯅ ꯁꯤꯃꯗꯤ ꯇꯧꯔꯒꯦ ꯆꯞ ꯌꯨꯡꯅ ꯂꯦꯞꯄ ꯊꯕꯛꯁꯦ ꯁꯤꯁꯤ ꯑꯣꯏꯅ ꯇꯧꯕꯤꯕ. ꯑꯗꯨꯒ khitangꯁꯨ ꯏꯁꯥꯒꯤ ꯑꯣꯏꯅ ꯋꯥ ꯍꯥꯏꯕ ꯃꯇꯝꯁꯤꯗ ꯃꯤꯉꯣꯟꯗ ꯋꯥ ꯍꯥꯏꯕꯁꯤ ꯉꯁꯥꯏ ꯃꯃꯥꯡꯗꯁꯨ ꯑꯃꯨꯛ ꯍꯥꯏꯖꯈ꯭ꯔꯦ. ꯃꯤꯉꯣꯟꯗ ꯋꯥ ꯍꯥꯏꯕꯁꯤ khitang ꯉꯝꯖꯗꯕ ꯑꯗꯨꯝꯕ ꯑꯣꯏ. ꯏꯔꯥꯏ ꯅꯨꯃꯤꯠꯇ ꯄꯣꯛꯄ ꯃꯤꯒꯤ ꯑꯗꯨꯝ ꯂꯥꯛꯀꯗꯕ ꯃꯇꯝꯁꯤꯗꯗꯤ ꯑꯗꯨꯝ ꯐꯅ ꯇꯥꯔꯛꯑꯦ. ꯍꯥꯏꯕꯗꯤ ꯏꯃꯨꯡ manung ꯁꯥꯟꯇꯤ ꯂꯩꯅ ꯂꯩꯃꯤꯟꯅꯕ, ꯅꯨꯡꯁꯤ ꯆꯥꯟꯅꯅ ꯂꯩꯃꯤꯟꯅꯕ, ꯑꯗꯒꯤ ꯄꯨꯛꯆꯦꯜ ꯁꯦꯡꯅ ꯅꯨꯡꯁꯤꯅꯅ ꯏꯪꯅ ꯆꯤꯛꯅ ꯑꯗꯨꯝ ꯄꯥꯟꯕ, ꯑꯗꯒꯤ ꯁꯦꯟ ꯊꯨꯝ ꯑꯗꯨꯝ ꯂꯥꯛꯄ, ꯇꯧꯔꯨꯕꯗ ꯃꯥꯏ ꯄꯥꯛꯄ. ꯕꯤꯖꯤꯅꯦꯁ ꯇꯧꯕ ꯃꯤꯁꯤꯡꯒꯤ ꯑꯣꯏꯔꯒꯁꯨ ꯍꯥꯟꯅ ꯕꯤꯖꯤꯅꯦꯁ ꯇꯧꯔꯤꯕ ꯑꯗꯨꯗꯒꯤ ꯑꯅꯧꯕ ꯂꯥꯛꯄ, ꯑꯅꯧꯕ ꯇꯧꯒꯦ ꯍꯥꯏꯔꯒꯁꯨ ꯀꯩꯁꯨ ꯀꯥꯏꯕ ꯂꯩꯇꯕ.
ꯊꯕꯛꯁꯦ ꯇꯧꯕ ꯃꯇꯝꯗ ꯑꯗꯨꯝ ꯃꯥꯏ ꯄꯥꯛꯄ ꯁꯦꯟ ꯊꯨꯝ ꯑꯆꯧꯕ ꯂꯥꯛꯄ ꯑꯗꯨꯃꯥꯏꯅ ꯑꯣꯏ ꯏꯔꯥꯏ ꯅꯨꯃꯤꯠꯇ ꯄꯣꯛꯄ ꯃꯤꯒꯤꯗꯤ ꯑꯗꯨꯝ ꯈꯔ ꯐꯅ ꯇꯥꯔꯛꯑꯦ ꯑꯗꯣ ꯑꯗꯨꯗꯨꯅ ꯑꯐꯕꯗꯣ ꯑꯗꯨꯝ ꯑꯣꯏ ꯑꯗꯣ ꯑꯩꯅ ꯊꯕꯛ ꯑꯃ ꯇꯧꯒꯦꯅ ꯈꯟꯕ ꯃꯇꯝꯁꯤꯗꯗꯤ ꯃꯃꯥꯡꯗ ꯑꯩꯅ ꯊꯕꯛ ꯑꯃ ꯇꯧꯒꯦꯅ ꯈꯟꯕ ꯃꯇꯝꯁꯤꯗ ꯁꯤ ꯇꯧꯔꯒꯦ ꯈꯜꯂꯛꯄ ꯃꯇꯝꯁꯤꯗ ꯑꯩꯅ ꯇꯧꯔꯤꯕ ꯊꯕꯛꯁꯦ ꯆꯦꯂꯦꯟꯖ ꯈꯤꯇꯪ ꯂꯩꯕ ꯊꯕꯛ ꯑꯣꯏꯅ ꯇꯧꯔꯒꯁꯨ ꯆꯦꯂꯦꯟꯖ ꯂꯩꯕ ꯑꯩꯅ ꯊꯕꯛ ꯑꯃ ꯇꯧꯒꯦꯅ ꯈꯜꯂꯛꯄ ꯃꯇꯝꯁꯤꯗꯁꯨ ꯍꯦꯛꯇ ꯑꯩꯅ ꯀꯩꯅꯣꯝ ꯇꯧꯒꯦ ꯈꯟꯕꯁꯤꯗ ꯍꯦꯛꯇ ꯆꯦꯂꯦꯟꯖꯇ ꯑꯣꯏ ꯏꯔꯥꯏ ꯅꯨꯃꯤꯠꯇ ꯄꯣꯛꯄ ꯃꯤꯒꯤꯁꯦ ꯑꯗꯣ ꯍꯧꯖꯤꯛ ꯍꯧꯖꯤꯛ ꯅꯨꯡꯁꯤꯅꯔꯤꯕ ꯃꯤꯁꯤꯡꯒꯤ ꯑꯣꯏꯔꯒꯗꯤ ꯑꯗꯨꯝ ꯅꯨꯡꯁꯤ ꯆꯥꯟꯅꯅ ꯑꯗꯨꯝ ꯂꯩꯃꯤꯟꯅꯕ ꯑꯗꯨꯒ ꯌꯨꯝ ꯀꯩ ꯄꯥꯜꯂꯕ ꯃꯤꯁꯤꯡꯒꯤ ꯑꯣꯏꯔꯒꯁꯨ ꯑꯗꯨꯝ ꯅꯨꯡꯁꯤ ꯆꯥꯟꯅꯅ ꯑꯗꯨꯝ ꯂꯩꯃꯤꯟꯅꯩ ꯑꯗꯨ ꯁꯤꯡꯒꯜꯁꯤꯡꯒꯤ ꯑꯣꯏꯔꯒꯅ ꯑꯅꯧꯕ ꯑꯃ ꯂꯥꯛꯎ ꯍꯥꯏꯕ ꯑꯗꯨꯃꯥꯏꯅ ꯑꯣꯏ ꯑꯗꯨꯗꯤ ꯊꯥꯡꯖ ꯅꯨꯃꯤꯠꯇ ꯄꯣꯛꯄ ꯃꯤꯒꯤ ꯑꯃ ꯇꯧꯖꯔꯒꯦ ꯃꯌꯥꯝ ꯊꯥꯡꯖ ꯅꯨꯃꯤꯠꯇ ꯄꯣꯛꯄ ꯃꯤꯒꯤ ꯊꯥꯡꯖ ꯅꯨꯃꯤꯠꯇ ꯄꯣꯛꯄ ꯃꯤꯒꯤ ꯃꯃꯥꯡꯗ ꯑꯗꯨꯝ ꯊꯕꯛ ꯑꯅꯧ ꯑꯅꯧꯕ ꯂꯥꯛꯄ ꯑꯗꯒꯤ ꯇꯧꯔꯨꯕꯗ ꯑꯗꯨꯝ ꯃꯥꯏ ꯄꯥꯛꯄ ꯁꯦꯟ ꯊꯨꯝ ꯑꯗꯨꯝ ꯂꯥꯛꯄ ꯑꯗꯨꯒ ꯊꯕꯛꯁꯦ ꯇꯧꯔꯒꯁꯨ ꯑꯩꯅ ꯊꯕꯛꯁꯦ ꯇꯧꯔꯛꯄ ꯃꯇꯝꯁꯤꯗ ꯑꯐꯕ ꯑꯣꯏꯔꯒꯁꯨ ꯑꯩꯅ ꯊꯕꯛꯁꯦ ꯇꯧꯕ ꯃꯇꯝꯁꯤ ꯈꯤꯇꯪ ꯆꯦꯂꯦꯟꯖꯇꯤ ꯂꯩꯕ ꯑꯗꯒꯤ ꯑꯗꯨ ꯅꯠꯇ꯭ꯔꯒꯅ ꯑꯩꯉꯣꯟꯗ ꯃꯥꯏ ꯄꯥꯛꯄ ꯂꯩꯔꯒꯁꯨ ꯀꯔꯤꯒꯨꯝꯕ ꯑꯃꯗ ꯈꯤꯇꯪ ꯅꯨꯡꯉꯥꯏꯇꯕ ꯃꯤ ꯈꯠꯅꯕꯗ ꯑꯣꯏꯔꯣ ꯑꯗꯒꯤ ꯀꯩꯅꯣꯝ ꯇꯧꯕꯗ ꯀꯔꯤꯒꯨꯝꯕ ꯑꯃ ꯇꯧꯕꯗ ꯏꯁꯥꯗ ꯈꯤꯇꯪ ꯁꯣꯛꯄ ꯄꯟꯕꯒꯨꯝꯕ ꯑꯣꯏꯔꯣ ꯃꯤꯒ ꯃꯔꯩ ꯌꯦꯠꯅꯕꯕꯨ ꯑꯣꯏꯔꯣ ꯀꯔꯤꯒꯨꯝꯕ ꯏꯁꯥꯗ ꯈꯤꯇꯪ ꯅꯨꯡꯉꯥꯏꯇꯕ ꯑꯃꯗꯤ ꯂꯩ ꯊꯥꯡꯖ ꯅꯨꯃꯤꯠꯇ ꯄꯣꯛꯄ ꯃꯤꯒꯤꯁꯦ ꯑꯗꯣ ꯑꯅꯤꯁꯨꯕꯒꯤꯁꯤꯅ ꯁꯤꯒꯤꯁꯤꯁꯨ ꯑꯗꯨꯝ ꯐꯅ ꯇꯥꯔꯛꯑꯦ ꯍꯥꯏꯕꯗꯤ ꯑꯩꯅ ꯊꯕꯛꯁꯦ ꯏꯁꯥꯁꯤꯗ ꯑꯅꯧ ꯑꯅꯧꯕ ꯂꯥꯛꯄ ꯃꯃꯥꯡꯗꯁꯨ ꯑꯗꯨꯝ ꯐꯅ ꯇꯥꯔꯛꯑꯦ ꯂꯥꯛꯀꯗꯧꯕ ꯃꯇꯝꯁꯤꯗꯁꯨ ꯑꯗꯨꯝ ꯑꯐꯕ ꯑꯗꯨꯝ ꯇꯥꯔꯛꯑꯦ ꯍꯥꯏꯐꯦꯠ ꯑꯗꯨꯝ ꯃꯥꯟꯅꯔꯦ ꯑꯩꯉꯣꯟꯗ ꯊꯕꯛ ꯑꯅꯧ ꯑꯅꯧꯕ ꯂꯥꯛꯄ ꯊꯕꯛꯁꯦ ꯇꯧꯔꯒꯁꯨ ꯃꯥꯏ ꯄꯥꯛꯄ ꯑꯗꯒꯤ ꯃꯤꯅꯁꯨ ꯑꯩꯉꯣꯟꯗ ꯑꯗꯨꯝ ꯐꯅ ꯈꯟꯕꯤꯕ ꯑꯗꯨꯒ ꯃꯤꯉꯣꯟꯗꯒꯤ ꯃꯇꯦꯡꯁꯨ ꯐꯪꯕ ꯍꯥꯏꯕꯗꯤ ꯑꯩꯅ ꯀꯩꯅꯣꯝ ꯍꯥꯏꯔꯨꯕ ꯃꯇꯝꯗ ꯃꯤꯅ ꯑꯗꯨꯝ ꯃꯇꯦꯡ ꯄꯤꯕꯤꯔꯛꯄ ꯑꯗꯒꯤ ꯑꯩꯒꯤ ꯑꯣꯏꯅ ꯍꯧꯖꯤꯛꯁꯦ ꯌꯥꯝꯅ ꯑꯐꯕ ꯍꯥꯏꯕꯗꯣ ꯑꯣꯏꯕ ꯊꯕꯛ ꯇꯧꯕꯗ ꯐꯖꯅ ꯇꯧꯕ ꯉꯝꯕ ꯊꯕꯛ ꯇꯧꯔꯒꯁꯨ ꯐꯖꯅ ꯇꯧꯕ ꯉꯝꯕ ꯑꯗꯨꯒ ꯍꯥꯏꯗꯣꯛꯈꯤꯕ ꯋꯥꯗ ꯉꯥꯛꯅ ꯆꯠꯄ ꯑꯗꯒꯤ ꯊꯕꯛ ꯇꯧꯕ ꯃꯇꯝꯁꯤꯗ ꯑꯩ ꯁꯤ ꯊꯕꯛꯁꯤꯃꯗꯤ ꯇꯧꯔꯒꯦꯅ ꯈꯟꯕ ꯃꯇꯝꯁꯤꯗ ꯇꯧꯔꯤꯕ ꯊꯕꯛꯁꯦ ꯁꯤꯁꯦ ꯂꯣꯏꯗ꯭ꯔꯤ ꯐꯥꯎꯕ ꯇꯧꯕ ꯂꯣꯏꯅꯕ ꯍꯣꯠꯅꯕ ꯑꯉꯝ ꯇꯥꯟꯕ ꯑꯗꯨꯃꯥꯏꯅ ꯑꯣꯏ ꯑꯗꯣ ꯊꯕꯛ ꯑꯃ ꯇꯧꯕ ꯃꯇꯝꯗ ꯑꯉꯝ ꯇꯥꯟꯕꯤꯒꯅꯨ ꯑꯩꯅ ꯉꯝꯒꯗꯕ ꯆꯥꯡꯗꯣ ꯑꯗꯨꯗꯪ ꯇꯧꯕꯤꯌꯣ ꯑꯗꯨꯒ ꯍꯥꯏꯗꯣꯛꯈꯤꯕ ꯋꯥꯗꯁꯨ ꯑꯗꯨꯝ ꯋꯥ ꯑꯃ ꯍꯥꯏꯕ ꯃꯇꯝꯗ ꯑꯩꯅ ꯍꯥꯏꯔꯤꯕ ꯋꯥꯁꯦ ꯁꯤꯁꯤꯒꯤ ꯃꯇꯨꯡ ꯏꯟꯅ ꯑꯗꯨꯝ ꯍꯥꯏꯗꯣꯛꯈꯤꯕ ꯋꯥꯁꯦ ꯑꯗꯨꯝ ꯉꯥꯛꯅ ꯆꯠꯄ ꯑꯗꯒꯤ ꯊꯕꯛ ꯇꯧꯕ ꯈꯨꯗꯤꯡꯃꯛꯇ ꯂꯣꯏꯅ ꯊꯦꯡꯅꯕ ꯉꯝꯕ ꯑꯩꯅ ꯊꯕꯛꯁꯦ ꯀꯔꯤꯒꯨꯝꯕ ꯊꯕꯛ ꯑꯃ ꯇꯧꯔꯦꯅ ꯈꯜꯂꯁꯦ ꯑꯩꯅ ꯇꯧꯒꯗꯧꯔꯤꯕ ꯊꯕꯛꯁꯤꯗ ꯊꯦꯡꯅꯔꯤꯕ ꯈꯨꯗꯤꯡꯃꯛꯁꯦ ꯂꯣꯏꯅ ꯊꯦꯡꯅꯕ ꯉꯝꯕ ꯑꯗꯨꯃꯥꯏꯅ ꯑꯣꯏ ꯑꯗꯨꯒ ꯑꯩꯅ ꯀꯔꯤꯒꯨꯝꯕ ꯑꯃ ꯇꯧꯒꯦꯅ ꯋꯥꯈꯜꯁꯤꯗ ꯈꯟꯕ ꯂꯩꯔꯗꯤ ꯈꯤꯇꯪ ꯑꯐ ꯐꯠꯇ ꯈꯟꯊꯔꯒ ꯊꯕꯛꯁꯦ ꯇꯧꯕꯤꯌꯨ ꯑꯩ ꯁꯤꯃꯗꯤ ꯇꯧꯔꯒꯦ ꯍꯥꯏꯗꯨꯅ ꯁꯠ ꯂꯥꯎ ꯇꯧꯁꯟꯕꯤꯗꯕ ꯑꯩ ꯁꯤ ꯊꯕꯛꯁꯦ ꯇꯧꯔꯒ ꯑꯩꯉꯣꯟꯗ ꯃꯥꯡꯒꯗ꯭ꯔꯥ ꯅꯠꯇ꯭ꯔꯒ ꯑꯩ ꯁꯤ ꯇꯧꯔꯒ ꯑꯩ ꯀꯩꯗꯧꯒꯗꯒꯦ ꯑꯅ ꯋꯥꯈꯜꯁꯤꯗ ꯈꯤꯇꯪ ꯑꯐ ꯐꯠꯇ ꯈꯟꯊꯔꯒ ꯇꯧꯕꯤꯌꯣ ꯊꯕꯛ ꯑꯃ ꯇꯧꯕ ꯃꯇꯝꯗꯗꯤ ꯑꯗꯣ ꯑꯔꯣꯏꯕꯒꯤꯁꯤ도 ꯑꯗꯨꯝ ꯐꯅ ꯇꯥꯔꯛꯑꯦ ꯍꯥꯏꯕꯗꯤ ꯏꯃꯨꯡ ꯃꯅꯨꯡ ꯑꯗꯨꯝ ꯅꯨꯡꯁꯤ ꯆꯥꯟꯅꯅ ꯂꯩꯃꯤꯟꯅꯕ ꯆꯥꯟꯅꯕ ꯑꯗꯒꯤ ꯁꯦꯟ ꯊꯨꯝ ꯑꯆꯧꯕ ꯂꯥꯛꯄ ꯏꯈꯪ ꯈꯪꯍꯧꯗꯅ ꯑꯗꯨꯝ ꯁꯦꯟ ꯊꯨꯝ ꯂꯥꯛꯄ ꯂꯥꯛꯑꯒꯁꯨ ꯑꯆꯧꯕ ꯂꯥꯛꯄ ꯇꯧꯔꯨꯕꯗ ꯃꯥꯏ ꯄꯥꯛꯄ ꯑꯗꯒꯤ ꯑꯩꯅ ꯊꯕꯛ ꯑꯃ ꯇꯧꯒꯦ ꯍꯥꯏꯔꯒꯁꯨ ꯀꯩꯁꯨ ꯀꯥꯏꯕ ꯂꯩꯇꯦ ꯑꯩꯅ ꯇꯧꯔꯤꯕ ꯊꯕꯛꯇꯨꯗ ꯑꯗꯨꯝ ꯃꯥꯏ ꯄꯥꯛꯄ ꯍꯥꯟꯅꯗꯒꯤ ꯍꯦꯟꯅ ꯁꯦꯟ ꯂꯥꯛꯄ ꯊꯕꯛ ꯈꯨꯗꯤꯡꯃꯛꯇ ꯃꯥꯏ ꯄꯥꯛꯄ ꯑꯗꯣ ꯑꯗꯨꯝ ꯐꯅ ꯇꯥꯔꯛꯑꯦ ꯁꯤꯒꯤ ꯀꯥꯔꯠꯁꯤꯗꯤ ꯄꯩꯁꯥ ꯃꯃꯥꯡꯗ ꯄꯜꯂꯒ ꯂꯩꯕ ꯄꯩꯁꯥ ꯑꯣꯏꯔꯒꯁꯨ ꯑꯗꯨꯝ ꯐꯪꯕ ꯊꯕꯛꯁꯨ ꯑꯅꯧꯕ ꯂꯥꯛꯄ ꯊꯕꯛ ꯇꯧꯔꯒꯁꯨ ꯑꯗꯨꯝ ꯃꯥꯏ ꯄꯥꯛꯄ
ꯑꯗꯨꯃꯥꯏꯅ ꯑꯣꯏ ꯊꯥꯡꯖ ꯅꯨꯃꯤꯠꯇ ꯄꯣꯛꯄ ꯃꯤꯒꯤ ꯑꯗꯣ ꯍꯧꯖꯤꯛ ꯍꯧꯖꯤꯛ ꯅꯨꯡꯁꯤꯅꯔꯤꯕꯁꯤꯡꯒꯤ ꯑꯣꯏꯅꯗꯤ ꯍꯧꯖꯤꯛ ꯍꯧꯖꯤꯛ ꯅꯨꯡꯁꯤꯅꯔꯤꯕꯁꯤꯡꯒꯤ ꯑꯣꯏꯅꯗꯤ ꯑꯗꯨꯝ ꯅꯨꯡꯁꯤ ꯆꯥꯟꯅꯅ ꯑꯗꯨꯝ ꯂꯩꯃꯤꯟꯅꯕ, ꯑꯗꯨꯒ ꯌꯨꯝ ꯀꯩ ꯄꯥꯜꯂꯕ ꯃꯤꯁꯤꯡꯒꯤ ꯑꯣꯏꯔꯒꯗꯤ ꯈꯤꯇꯪ ꯅꯨꯡꯉꯥꯏꯅꯗꯕ ꯑꯣꯏ, ꯑꯗꯨꯒ ꯁꯤꯡꯒꯜꯁꯤꯡꯒꯤ ꯑꯣꯏꯔꯒꯗꯤ ꯑꯅꯧꯕ ꯑꯃ ꯂꯥꯛꯑꯣ ꯍꯥꯏꯕꯗꯤ ꯂꯩ꯫ ꯑꯗꯣ ꯂꯥꯛꯄ ꯃꯇꯝꯁꯤꯗ ꯑꯩ ꯈꯪꯅꯔꯒꯦ ꯍꯥꯏꯅ ꯋꯥꯈꯜꯁꯤꯗ ꯈꯟꯗꯕꯤꯗ ꯃꯥꯁꯦ ꯐꯕ꯭ꯔꯥ ꯐꯠꯇꯕ꯭ꯔꯥ ꯍꯥꯏꯗꯨꯅ ꯋꯥꯈꯜ ꯈꯤꯇꯪ ꯈꯟꯊꯔꯒ ꯈꯪꯅꯕ ꯃꯇꯝꯗ ꯈꯪꯅꯕꯤꯌꯨ꯫ ꯑꯗꯨꯗꯤ ꯃꯇꯥꯡꯁꯤꯗꯩꯁꯤꯗ ꯂꯣꯏꯁꯤꯟꯖꯔꯒꯦ꯫ ꯑꯔꯣꯏꯕꯗ ꯃꯌꯥꯝꯕꯨ ꯈꯨꯔꯨꯝꯖꯔꯤ꯫